ꯃꯌꯥꯝꯕꯨ ꯇꯔꯥꯝꯅ ꯑꯣꯛꯆꯕꯒ ꯂꯣꯏꯅꯅ Rosie Khumanꯅ ꯈꯨꯔꯨꯝꯖꯔꯤ ꯉꯁꯤꯁꯨ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯑꯃ ꯄꯨꯗꯨꯅ ꯂꯥꯛꯆꯔꯤ ꯋꯥꯔꯤ ꯑꯁꯤꯒꯤ ꯃꯃꯤꯡꯅ Maram Mokpa Eigi Nupa wari asibu ibiragpi Priya Arambam wari asida wahai wata soiba lanba kaya ama yauraklabaso mayamna puksen chauna ngakpinaba haijari luhongbagi maramdaso eha kaya khangjaba oidabana semjinjabani warobidanabaso haijari ningol amadi pari matai manau ani ase napan yaudana pumnamaka nusi chanana leiminai migi mateng kaya amasu pangbi khul asida makhoigumna tawba ngamba kana amata leite hainaribani mipum khudingmakna wafam asibu yai makhoi anigi macha naitum satpi thadoi kobi amakak lei thadoi mangau khara thijarabasu pumnamakna luna tawbi thadoi amadi thoibi laidi sanaringeida makhoigi yumthangnabadagi angang ama changsilaktuna masu sanaba yauge haiduna punna sanaminarami adugo angang aduna thadoina yamna pamna cheksinna thamjaba laidi ado pairure adu ubada thadoina yamna sauna hairi adu paiba yade haiba natra ina chalo yare nang akhoida lakano ai nanga sanaminaroi madu hairubadagi angang ado kablei matang asida thadoigi mama ningolso angang kapagi makhol tabadagi tholei yumthangnabagi angang aduna kablamba adu ubada hanglei kaidawre bema nangna kablibadubo nene jijena ai lakanu aiga sanamina ningde haiba ningondu machanupi thadoide yengduna hairi kaigino nangna mingonda lakanu hairide thadoi perap tawna mana igi laifidibi pairine atopa laifidibi se amasu pairibaduda aigi laifidibi mu pairine mana mama adusu gyan takre machanu luna thamjaba laidi adu oiramgani haiba khangi masidagi kabliba angang adubu thimjinbirei kapkanuse bema Cicena payu hairiba laidise se oina pairagane sanawoba amasidine motpani pairuno molakani thadoida amu onsinduna imagi thadoisana mingonda dumaina ngangba yadeko nusina haigadabani nangna pamdaba thabak leirabsune ningthina tawganu haigadabani paihaningdaba pot leirabaso phajana paiganu haina haigadabani mibu nangna nusina loinarabadi mipum khudimangna nangbusu nusina loinabirakani Yandauko thadoi Zaiba makti natte nusina tapna haibani thadoigi mata thoibi asigi mapa leikidre yamna lairaba imungdagini adubo thadoigi mama mapana makhoigi imungbu suyengsinbi marup anigi mapa ani sisu luna pulai awat apa leina hande yam naksinna loinai haujikti makhoi anisu leisabi pungkak pharakle sahi 13 sure thadoidi magi mangau thiba matawodo asum helagli no mathadoiga thoibiga kaitialda chaluba halakpada nupa khara thengnaduna lagnarei thadoina lagnara iba nupa singadu onsinduna haiki chalun he chak chaba khangau setpa phoba phajana hairokiroi aduga nupiga lagnadana tawri nupi adugi wa aduda nupa singado masagi khangau aduda pulap yengthei adubu nupa amadi khangau sensin khalamre ikaina mamaya do amuk non thaduna khajaido ngaksin ngangna leiki thoibina thadoigi makhulado paiduna laoba kaino khangdi thadoi nang sidiba aisum talak tore lao chalase chalamda yaduda thadoi nupa sing aduda yengduna ai pamba yawradine chak thongba phi suba imungi thabak loina haijilo aidi kem haiteko natradi aidi yaroidamni aidi maram mokpa nupa ama pambiko mayum yawraduna mamado nuktuna pau tamjai wadu taraga mamana hairi isa singse imagi mittanane yamna pigliba angang macha amagumui adubo migi mamittadi leisabi phare khoimuna nadung inba horoklabane maduda thadoina hairi as ima sidiba nacha chaurabani nane khara leiradi chenkrani pabaga imaga khaktane kenaraga lehaudoine mathangi numini thadoi lao chara wanaba singju leiruse ningon tholakduna nakhoigi singju se nungtigi heksaida ko nabuka nadanane amata yararoine nungtigi chanu phatiye thadoi do tholakduna hairi ima leisabina singju chadadi kainune singju charaga miwa ngangnabagi khunungai sidi chalo yare noigane ngangnaba ngamjaba nate
ꯁꯤꯡꯖꯨ ꯂꯩꯗꯨꯅ ꯍꯜꯂꯛꯄꯒꯤ ꯂꯝꯕꯤꯗꯅꯤ ꯉꯔꯥꯡꯒꯤ ꯅꯨꯄꯥꯁꯤꯡ ꯑꯗꯣ ꯑꯃꯨꯛꯁꯨ ꯂꯩꯔꯝꯕ ꯑꯗꯨꯗ ꯊꯥꯗꯣꯏꯅ ꯑꯣꯟꯁꯤꯟꯗꯨꯅ ꯍꯦꯛꯇ ꯍꯥꯏꯈꯤ, ꯀꯅꯥ ꯂꯨꯝꯃꯤꯅꯣ ꯄꯥꯈꯪ ꯃꯌꯥꯝꯁꯤꯕꯣ? ꯇꯣꯏꯅ ꯇꯣꯏꯅꯒ ꯊꯦꯡꯅꯔꯦꯍꯦ ꯍꯟꯗꯛꯁꯤꯗꯤ꯫ ꯃꯥꯒꯤ ꯋꯥ ꯑꯗꯨꯗ ꯃꯌꯥꯝ ꯃꯔꯛꯇꯒꯤ ꯆꯤꯡꯂꯦꯝꯕꯅ ꯍꯥꯏꯔꯛꯏ, ꯊꯥꯗꯣꯏ, ꯅꯪ ꯄꯥꯝꯕ ꯑꯃ ꯌꯥꯎꯔꯤ, ꯀꯃꯥꯏ ꯇꯧꯁꯤ ꯍꯥꯏꯅꯣ? ꯇꯥ ꯆꯤꯡꯂꯦꯝꯕ, ꯅꯣꯏꯒꯤ ꯃꯔꯨꯞ ꯁꯤꯡꯁꯤ ꯑꯣꯏꯔꯦ? ꯑꯧ ꯃꯥꯅꯦ, ꯑꯗꯣ ꯀꯃꯥꯏ ꯇꯧꯁꯤ ꯍꯥꯏꯅꯣ? ꯉꯔꯥꯡ ꯑꯩ ꯄꯥꯝꯃꯗꯤ ꯅꯨꯄꯤꯒꯤ ꯊꯕꯛ ꯂꯣꯏꯅ ꯍꯩꯌꯣꯅ ꯍꯥꯏꯈ꯭ꯔꯕꯅꯦ ꯑꯩꯅ꯫ ꯑꯗꯣ ꯀꯅꯥꯅꯣꯅꯦ? ꯃꯁꯛꯄꯨ ꯈꯪꯅꯤꯡꯉꯦ, ꯑꯝꯇ ꯇꯥꯛꯂꯛꯑꯣ꯫ ꯆꯤꯡꯂꯦꯝꯕꯁꯨ ꯃꯩꯔꯥꯕꯔꯣꯝꯗ ꯑꯣꯟꯁꯤꯟꯗꯨꯅ ꯁꯤꯅꯤ ꯇꯨ ꯍꯥꯏꯗꯨꯅ ꯇꯥꯛꯂꯛꯏ꯫ ꯃꯗꯨꯗ ꯊꯥꯗꯣꯏꯅ ꯆꯤꯡꯂꯦꯝꯕꯗ ꯌꯦꯡꯗꯨꯅ, ꯌꯥꯏꯅꯦ ꯁꯤꯗꯤ, ꯉꯔꯥꯡꯒꯤ ꯆꯤꯟ ꯆꯤꯈꯠꯇꯕ ꯅꯨꯄꯥꯗꯣ ꯃꯥꯜꯂꯦ, ꯃꯁꯛꯇꯤ ꯐꯅꯕꯨ ꯐꯖꯔꯤꯌꯦ꯫ ꯑꯗꯨꯝ ꯌꯥꯕꯅꯦ꯫ ꯃꯩꯔꯥꯕꯔꯣꯝꯗ ꯑꯃꯨꯛ ꯑꯣꯟꯁꯤꯟꯗꯨꯅ ꯊꯥꯗꯣꯏꯅ ꯍꯥꯏꯈꯤ, ꯏꯕꯨꯡꯒꯤ ꯀꯣꯂꯣꯏ ꯃꯤꯡꯗꯨꯕꯨ ꯀꯩ ꯀꯧꯒꯦ? ꯃꯩꯔꯥꯕ ꯏꯀꯥꯏꯅ ꯅꯣꯟꯊꯗꯨꯅ, ꯃꯩꯔꯥꯕ ꯀꯧꯏ, ꯅꯪꯒꯤꯗꯤ? ꯊꯥꯗꯣꯏ ꯀꯧꯏ꯫ ꯑꯗꯣ ꯊꯥꯗꯣꯏ ꯑꯩ ꯄꯥꯝꯃꯗꯤ ꯏꯃꯨꯡꯒꯤ ꯊꯕꯛ ꯏꯪꯈꯥꯡ ꯍꯩꯖꯜꯂꯨꯀꯣ, ꯑꯩꯁꯨꯅꯦ ꯅꯇꯦꯡꯕꯨꯗꯤ ꯑꯗꯨꯝ ꯄꯥꯡꯕꯤꯒꯦ, ꯅꯊꯟꯇ ꯇꯧ ꯍꯥꯏꯕ ꯅꯠꯇꯦꯕ ꯀꯣ꯫ ꯃꯩꯔꯥꯕ ꯈꯨꯝꯐꯝ ꯈꯪꯗꯅ, ꯍꯣꯏ, ꯑꯩ ꯑꯗꯨꯝ ꯇꯝꯒꯦ꯫ ꯃꯩꯔꯥꯕꯅ ꯏꯀꯥꯏꯅ ꯂꯩꯕ ꯃꯇꯧ ꯑꯗꯨꯗ ꯊꯣꯏꯕꯤꯅ ꯊꯥꯗꯣꯏꯒꯤ ꯃꯈꯨꯠ ꯄꯥꯏꯗꯨꯅ ꯆꯤꯡꯂꯒ ꯆꯠꯈꯤ꯫ ꯃꯩꯔꯥꯕ ꯑꯗꯣ ꯆꯠꯈꯤꯕ ꯑꯗꯣꯝꯗ ꯌꯦꯡꯗꯨꯅ ꯂꯩꯍꯧꯏ꯫ ꯃꯃꯥꯟꯅꯕꯁꯤꯡ ꯑꯗꯨꯅ, ꯃꯩꯔꯥꯕ ꯏꯕꯣ, ꯅꯆꯦꯗ ꯀꯦꯠꯁꯟꯅꯕꯒꯤ ꯃꯇꯝ ꯍꯦꯜꯂꯦ, ꯆꯥꯛ ꯑꯃꯨꯛ ꯊꯣꯡꯅꯕ ꯇꯧꯔꯣ, ꯐꯤꯁꯨ ꯐꯤꯆꯥꯝꯕꯒꯥꯗꯣ ꯂꯣꯏꯅ ꯍꯩꯖꯜꯂꯨꯔꯣ꯫ ꯌꯥꯔꯦ, ꯅꯣꯏ ꯁꯨꯕ, ꯏꯀꯥꯏꯕ ꯑꯃ ꯌꯥꯎꯁꯜꯂꯦ꯫ ꯑꯁ, ꯑꯩ ꯆꯥꯛ ꯊꯣꯡꯕ ꯑꯝꯇ ꯇꯝꯂꯨꯈꯤꯒꯦ꯫ ꯃꯈꯣꯏ ꯄꯨꯝꯅꯃꯛ ꯃꯌꯨꯝ ꯃꯌꯨꯝꯗ ꯆꯪꯅꯈ꯭ꯔꯦ꯫ ꯊꯥꯗꯣꯏ ꯑꯃꯗꯤ ꯃꯩꯔꯥꯕ ꯃꯃꯥꯡꯗ ꯊꯦꯡꯅꯈ꯭ꯔꯕꯅꯤ, ꯑꯗꯨꯕꯨ ꯀꯧꯅꯈꯤꯕꯗꯤ ꯂꯩꯇꯦ꯫ ꯊꯥꯗꯣꯏꯗꯨ ꯆꯤꯡꯂꯦꯝꯕꯒꯗꯤ ꯂꯣꯏꯅꯩ꯫ ꯊꯥꯗꯣꯏ ꯃꯩꯔꯥꯕꯕꯨ ꯈꯪꯏ, ꯃꯩꯔꯥꯕꯅ ꯃꯍꯥꯛꯄꯨ ꯄꯥꯝꯖꯩ ꯍꯥꯏꯕꯁꯨ ꯍꯥꯟꯅꯗꯒꯤ ꯈꯪꯏ, ꯈꯪꯁꯤꯟꯅꯗꯅ ꯂꯩꯕꯅꯤ꯫ ꯊꯥꯗꯣꯏ ꯃꯊꯟꯇ ꯄꯣꯛꯄ ꯑꯣꯏꯕꯅ ꯆꯥꯛ ꯊꯣꯡꯕ ꯀꯌꯥ ꯍꯩꯇꯦ, ꯑꯗꯨꯅ ꯇꯝꯃꯨ ꯍꯥꯏꯗꯨꯅ ꯊꯑꯣꯏꯅ ꯍꯥꯏꯔꯤꯕꯅꯤ꯫ ꯊꯥꯗꯣꯏ ꯑꯃꯗꯤ ꯊꯣꯏꯕꯤ ꯌꯨꯝ ꯌꯧꯔꯛꯄꯒ ꯁꯤꯡꯖꯨ ꯑꯗꯨ ꯆꯔꯥ ꯋꯥꯅ ꯋꯥꯔꯤ ꯁꯥꯟꯅꯩ꯫ ꯅꯪꯅ ꯉꯁꯥꯏ ꯆꯥꯛ ꯊꯣꯡꯕ ꯇꯝꯃꯣꯅ ꯍꯥꯏꯈꯤꯕꯗꯨꯕꯨ ꯑꯣꯏꯕꯨ ꯑꯣꯏꯗꯧꯔꯤꯕꯣ? ꯑꯣꯏꯅꯤ ꯈꯪꯗꯅ ꯍꯥꯏꯔꯤꯅꯤ ꯀꯩꯅꯣ, ꯅꯨꯡꯁꯤꯅꯔꯗꯤꯅꯦ ꯂꯣꯏꯅꯅꯤ ꯑꯣꯏꯊꯣꯛꯄꯅꯤ, ꯑꯣꯏꯊꯣꯛꯇꯕ ꯂꯩꯇꯦ ꯑꯄꯪꯕꯤ꯫ ꯁꯣꯝꯗꯅ ꯃꯩꯔꯥꯕꯗꯨ ꯍꯦꯛ ꯍꯜꯂꯛꯄꯒ ꯃꯥꯒꯤ ꯐꯃꯨꯡꯗ ꯍꯤꯞꯊꯗꯨꯅ ꯂꯩꯔꯤ꯫ ꯀꯣꯛ ꯃꯅꯨꯡꯗ ꯋꯥꯈꯜ ꯈꯟꯗꯨꯅ ꯃꯨꯔꯨꯝ ꯃꯨꯔꯨꯝ ꯁꯣꯜꯂꯤ꯫ ꯅꯨꯄꯤꯁꯤꯡꯁꯦ, ꯅꯨꯄꯥꯅ ꯏꯃꯨꯡꯒꯤ ꯊꯕꯛ ꯏꯪꯈꯥꯡ ꯇꯧꯕꯁꯦ ꯌꯥꯝꯅ ꯄꯥꯝꯕ ꯑꯣꯏꯔꯦ꯫ ꯍꯣꯏꯅꯦ, ꯄꯥꯝꯃꯝꯒꯅꯤ꯫ ꯅꯨꯄꯤ ꯅꯨꯄꯥ ꯑꯅꯤꯈꯛ ꯌꯨꯝ ꯄꯥꯜꯂꯛꯄꯗ ꯅꯨꯄꯤꯅ ꯆꯥꯛꯈꯨꯝ ꯆꯪꯕ ꯌꯥꯗ꯭ꯔꯀꯥꯟꯗ ꯅꯨꯄꯥꯗꯨꯅ ꯃꯍꯨꯠ ꯁꯤꯟꯗ꯭ꯔꯗꯤ ꯆꯥꯛ ꯆꯥꯔꯣꯏꯗꯧꯔꯤꯕꯅꯤꯅꯦ꯫ ꯋꯥꯈꯜ ꯈꯟꯅ ꯇꯨꯝꯊꯈ꯭ꯔꯦ꯫ ꯌꯥꯆꯪꯂꯛꯄ ꯃꯇꯝ ꯑꯗꯨꯗ ꯃꯆꯦ ꯌꯥꯏꯅ ꯍꯧꯗꯣꯛꯂꯛꯏ, ꯏꯕꯨꯡꯉꯣ, ꯍꯧꯒꯠꯂꯣ, ꯊꯦꯡꯉꯤꯅꯦꯍꯦ, ꯅꯨꯃꯤꯗꯥꯡ ꯇꯨꯝꯕ ꯌꯥꯔꯔꯣꯏ, ꯍꯧꯒꯠꯂꯣꯁꯦ꯫ ꯃꯩꯔꯥꯕꯗꯣ ꯐꯨꯛ ꯍꯧꯒꯠꯂꯛꯄꯒ ꯃꯆꯦꯗꯣ ꯑꯣꯟꯁꯤꯟꯗꯨꯅ ꯍꯥꯏꯔꯛꯏ, ꯆꯦ ꯌꯥꯏ, ꯆꯥꯛ ꯊꯣꯡꯕ ꯑꯝꯇ ꯇꯝꯕꯤꯌꯨ꯫ ꯈꯨꯅꯝꯁꯤꯅꯅꯦ ꯅꯞꯂꯛꯀꯅꯤꯍꯦ, ꯖꯨꯠ ꯆꯥꯗꯕ ꯋꯥꯗꯣ ꯑꯩꯉꯣꯟꯗꯅꯦ ꯍꯥꯏꯔꯛꯀꯅꯨ, ꯀꯅꯥꯗꯅꯣ ꯍꯥꯏꯒꯦꯗꯤ ꯍꯥꯏꯔꯨꯆꯣ ꯆꯠꯂꯣ, ꯑꯩ ꯐꯥꯎꯕꯅꯦ ꯆꯥꯛ ꯊꯣꯡꯕꯒ ꯍꯩꯇꯦ, ꯎꯁꯤꯠꯇꯕ ꯌꯥꯝ ꯃꯥꯜꯂꯤꯀꯣ ꯏꯕꯨꯡꯉꯣ꯫ ꯃꯆꯦ ꯑꯍꯨꯝꯗꯒꯤ ꯃꯆꯦ ꯌꯥꯏꯃꯅ ꯅꯨꯄꯥꯗꯧꯅ ꯇꯧꯏ, ꯃꯁꯝꯒꯗꯨ ꯇꯦꯟꯅ ꯀꯛꯂꯒ ꯅꯨꯄꯥꯗꯧꯅ ꯂꯩ, ꯏꯃꯨꯡꯒꯤ ꯊꯕꯛ ꯍꯩꯇꯦ꯫ ꯃꯩꯔꯥꯕ ꯇꯨꯝꯂꯨꯕꯒꯤ ꯍꯧꯒꯠꯂꯛꯄ ꯑꯗꯨꯗ ꯀꯥꯎꯊꯣꯛꯂꯛꯇꯨꯅ ꯍꯥꯏꯔꯨꯕꯅꯤ꯫ ꯃꯌꯥꯝꯗꯒꯤ ꯃꯆꯦ ꯌꯥꯏ ꯑꯁꯤꯅ ꯈꯔ ꯀꯤꯖꯕꯅꯤ꯫ ꯅꯣꯛꯁꯤꯟꯅꯗꯨꯅ, ꯆꯦ ꯌꯥꯏ, ꯑꯩ ꯀꯥꯎꯔꯨꯔꯦ꯫ ꯃꯆꯦ ꯌꯥꯏ ꯑꯗꯣ ꯃꯧꯄꯥꯗ ꯌꯦꯡꯗꯨꯅ ꯊꯣꯛꯈ꯭ꯔꯦ꯫ ꯃꯆꯦꯅ ꯊꯣꯛꯈ꯭ꯔꯕꯗ ꯃꯩꯔꯥꯕꯁꯨ ꯍꯧꯒꯠꯂꯛꯇꯨꯅ ꯃꯆꯦ ꯑꯍꯟꯒꯤ ꯃꯅꯥꯛꯇ ꯑꯃꯨꯛ ꯂꯥꯛꯂꯦ꯫ ꯃꯆꯦ ꯑꯍꯜ ꯑꯗꯨꯁꯨ ꯍꯥꯏꯔꯨꯔꯦ, ꯊꯕꯛ ꯆꯤꯜꯂꯦ ꯍꯥꯏꯗꯨꯅ ꯇꯥꯟꯊꯣꯛꯄꯤꯔꯛꯏ꯫ ꯀꯣꯟꯅꯊꯪꯗ ꯃꯆꯦꯇꯣꯟꯗ ꯑꯃꯨꯛ ꯍꯥꯏ, ꯆꯦꯇꯣꯟ, ꯆꯥꯛ ꯊꯣꯡꯕ ꯑꯝꯇ ꯇꯥꯛꯄꯤꯌꯣꯕ꯫ ꯅꯨꯡꯇꯤꯒꯤ ꯑꯩꯅ ꯐꯥꯔꯒ ꯑꯦꯟꯁꯥꯡ ꯁꯦꯝꯕ ꯌꯥꯎꯔꯤꯗꯨꯗꯩ ꯍꯦꯟꯗꯣꯛꯇꯅ ꯆꯥꯛ ꯊꯣꯡꯕ ꯑꯃꯨꯛ ꯇꯝꯅꯤꯡꯉꯛꯏꯁꯤꯅ ꯀꯩꯗꯧꯔꯒꯦ? ꯇꯝꯒꯦꯕ, ꯑꯝꯇ ꯇꯥꯛꯄꯤꯌꯣꯕ꯫ ꯍꯣꯏ, ꯇꯥꯛꯄꯤꯒꯦ꯫ ꯏꯃꯨꯡꯒꯤ ꯊꯕꯛꯁꯤꯡꯁꯦ ꯑꯩꯉꯣꯟꯗ ꯑꯗꯨꯝ ꯇꯥꯔꯕꯅꯤ, ꯅꯪ ꯑꯃꯨꯛ ꯃꯍꯨꯠ ꯁꯤꯟꯕ ꯌꯥꯅꯕ ꯑꯩ ꯇꯥꯛꯄꯤꯒꯦ꯫ ꯑꯗꯨꯏ ꯋꯥꯕꯨ ꯑꯩ ꯂꯣꯏ ꯁꯤꯟꯕꯤꯒꯦꯁꯦ, ꯀꯌꯥꯝ ꯋꯥꯕ ꯊꯕꯛꯅꯣ ꯑꯗꯨꯕꯣ? ꯃꯆꯦꯇꯣꯟꯅ ꯇꯥꯛꯄꯤꯗꯨꯅ ꯆꯥꯛ ꯑꯗꯨ ꯊꯣꯡꯉꯤ꯫ ꯃꯆꯦꯇꯣꯟꯅ ꯑꯦꯟꯁꯥꯡ ꯁꯦꯝꯕꯤꯔꯛꯏ꯫ ꯆꯦꯇꯣꯟ, ꯊꯨꯝ ꯊꯥꯛꯄꯁꯤꯗꯤ ꯀꯃꯥꯏ ꯊꯥꯛꯀꯅꯤ? ꯌꯥꯝꯅ ꯅꯠꯇꯕꯤꯗꯅꯦ ꯈꯔ ꯊꯥꯛꯎ, ꯃꯍꯤ ꯑꯗꯨꯒꯤ ꯆꯥꯡꯗꯨ ꯌꯦꯡꯉꯒ꯫ ꯆꯥꯛꯁꯨ ꯊꯣꯡꯕ ꯂꯣꯏꯔꯦ꯫ ꯃꯃꯥ ꯃꯄꯥ ꯃꯆꯦꯁꯤꯡ ꯑꯗꯣ ꯀꯧꯗꯨꯅ ꯄꯤꯖꯩ꯫ ꯃꯩꯔꯥꯕꯗꯤ ꯆꯥꯕꯗꯨ ꯌꯥꯎꯗꯦ꯫ ꯃꯆꯦꯁꯤꯡꯅ ꯀꯩ ꯍꯥꯏꯔꯛꯄ ꯍꯥꯏꯗꯨꯅ ꯃꯪꯂꯒ ꯉꯥꯏꯗꯨꯅ ꯂꯩꯔꯤ꯫ ꯃꯆꯦ ꯍꯟꯅ ꯆꯥꯛꯈꯣꯝ ꯑꯃ ꯐꯜꯍꯨꯏ, ꯑꯗꯨꯕꯨ ꯌꯦꯟꯁꯥꯡ ꯊꯨꯝꯗꯣ ꯌꯥꯛꯄꯅ ꯌꯥꯗ꯭ꯔꯦ꯫ ꯉꯝꯅꯕ ꯌꯣꯠꯁꯤꯟꯗꯨꯅ ꯍꯥꯏꯔꯛꯑꯦ,
ꯆꯥꯛ ꯊꯣꯡꯕ ꯇꯥꯛꯄꯤꯕ ꯃꯤ ꯌꯥꯝ ꯍꯩꯔꯦꯍꯦ ꯊꯨꯝꯁꯤꯗꯤ ꯂꯩꯍꯧꯗ꯭ꯔꯕꯣ ꯃꯆꯦꯇꯣꯟ ꯏꯆꯦ ꯊꯨꯝ ꯅꯝꯗ꯭ꯔꯕꯣ ꯑꯩꯁꯨ ꯉꯁꯥꯏ ꯐꯖꯅ ꯌꯦꯡꯍꯧꯗ꯭ꯔꯦꯅꯦ ꯕꯨꯡꯉꯣ ꯊꯨꯝ ꯈꯔ ꯍꯥꯞꯄꯣ ꯃꯆꯦ ꯑꯍꯜ ꯑꯗꯣ ꯋꯥ ꯉꯥꯡꯕꯒ ꯅꯪꯍꯧꯗꯦ ꯃꯩꯔꯥꯕ ꯊꯨꯝ ꯈꯔ ꯑꯦꯟꯖꯥꯡ ꯑꯗꯨꯗ ꯆꯠ ꯍꯥꯞꯆꯤꯜꯂꯛꯏ ꯃꯗꯨꯗ ꯃꯆꯦ ꯑꯍꯜꯅ ꯈꯥꯡꯉꯩ ꯍꯩꯔꯛꯏ ꯂꯣꯏꯔꯦꯗꯅ ꯅꯣꯏ ꯆꯥꯍꯧꯔꯣꯍꯦ ꯑꯩꯅꯦ ꯆꯔꯥ ꯍꯦꯟꯕꯅ ꯐꯗꯧ ꯃꯥꯟꯁꯤꯜꯂꯛꯑꯦ ꯃꯩꯔꯥꯕꯗꯣ ꯏꯉꯛꯉꯛꯅ ꯀꯩꯅꯣ ꯏꯆꯦ ꯊꯨꯝ ꯂꯩꯍꯧꯗ꯭ꯔꯕ ꯍꯥꯏꯗꯥꯏꯅꯦ ꯒꯙꯥꯁꯤꯡꯁꯤꯗꯤ ꯌꯦꯟꯁꯥꯡꯗꯣ ꯊꯨꯝ ꯌꯥꯛꯄꯅ ꯌꯥꯗ꯭ꯔꯕꯅꯤ ꯀꯅꯥ ꯈꯪꯅꯒꯦ ꯆꯦꯇꯣꯟꯗ ꯇꯥꯏꯅꯧ ꯃꯆꯦꯇꯣꯟꯁꯨ ꯁꯠ ꯈꯨꯝꯂꯛꯏ ꯀꯔꯤ ꯐꯨꯒꯦ ꯅꯪ ꯆꯥꯛꯁꯨ ꯊꯣꯡꯕ ꯇꯥꯛꯄꯤꯕ ꯑꯗꯨꯒ ꯑꯩꯉꯣꯟꯗ ꯇꯥꯏꯅꯧ ꯀꯥꯏꯅ ꯃꯃꯥꯅ ꯆꯩꯔꯛꯏ ꯌꯥꯔꯦ ꯌꯥꯔꯦ ꯇꯣꯛꯂꯣ ꯈꯔ ꯂꯩꯔꯒꯅꯦ ꯑꯗꯨꯝ ꯍꯩꯖꯔꯛꯀꯅꯤ ꯃꯌꯥꯝꯗꯣ ꯃꯥꯏ ꯃꯥꯏ ꯊꯣꯛꯄ ꯌꯥꯅ ꯌꯥꯅꯕ ꯆꯥꯅꯈ꯭ꯔꯦ ꯀꯣꯟꯒꯥꯗꯣ ꯃꯩꯔꯥꯕꯅ ꯐꯦꯡꯉꯤ ꯃꯆꯦ ꯑꯍꯟꯅ ꯉꯥꯏꯕꯤꯔꯦ ꯅꯪꯕꯨ ꯑꯁꯦꯡꯕꯩ ꯍꯩꯕ꯭ꯔꯅꯦ ꯅꯣꯡꯉꯥꯜꯂꯛꯄꯗꯒꯅꯦ ꯁꯦꯡꯉꯝꯗ꯭ꯔꯗꯤ ꯅꯪꯀꯣ ꯍꯥꯏꯁꯤꯅꯤ ꯑꯁ ꯆꯦ ꯑꯗꯨꯃꯥꯏꯅ ꯍꯥꯏꯅꯨꯕ ꯊꯕꯛꯁꯨ ꯑꯩꯅ ꯇꯧꯕꯤꯔꯒ ꯁꯦꯡꯅꯕ ꯐꯦꯡꯉꯤꯗꯅ ꯑꯩꯁꯨ ꯀꯣꯟ ꯐꯦꯡꯕꯗꯣ ꯂꯣꯏꯔꯗꯨꯅ ꯇꯨꯝꯕ ꯆꯪꯅꯈ꯭ꯔꯦ ꯑꯌꯨꯛꯀꯤ ꯃꯇꯝꯅꯤ ꯊꯥꯗꯣꯏ ꯅꯪꯕꯨ ꯍꯧꯒꯠꯂꯣꯅꯦ ꯊꯥꯗꯣꯏ ꯇꯥꯕ꯭ꯔꯣ ꯀꯧꯔꯤꯁꯦ ꯈꯨꯝꯂꯛꯇꯕ ꯑꯗꯨꯗ ꯃꯁꯥ ꯅꯣꯝꯗꯨꯅ ꯀꯧꯏ ꯑꯁ ꯏꯃꯥ ꯀꯩꯅꯣꯃꯤ ꯄꯪꯍꯧꯗ ꯍꯧꯗꯣꯛꯏꯃꯤ ꯍꯩ ꯄꯨꯡ ꯀꯌꯥ ꯇꯥꯔꯦ ꯈꯪꯉꯕ꯭ꯔꯣ ꯅꯪꯕꯣ ꯁꯠ ꯁꯠ ꯍꯧꯒꯠꯂꯣ ꯅꯨꯄꯥꯅ ꯂꯛꯅꯔꯛꯄꯗꯗꯤ ꯍꯔꯥꯎꯗꯅꯒ ꯇꯧꯔꯤꯌꯦ ꯌꯥꯍꯧ ꯃꯇꯥꯁꯤꯒ ꯍꯌꯦꯡꯋꯥꯏꯅꯦ ꯆꯟꯅꯔꯣꯏꯀꯣ ꯏꯃꯥꯗ ꯋꯥꯕꯤꯌꯨ ꯍꯥꯏꯗꯦ ꯅꯨꯄꯥꯗꯨꯗ ꯏꯃꯨꯡꯒꯤ ꯊꯕꯛ ꯂꯣꯏꯅ ꯍꯩꯔꯛꯑꯣꯅ ꯍꯥꯏꯈ꯭ꯔꯕꯅꯤ ꯃꯥꯏ ꯊꯣꯛꯄ ꯇꯝꯍꯟꯅꯤ ꯁꯤꯗꯅꯦ ꯋꯥꯅꯤꯡꯉꯥꯏ ꯑꯝꯇ ꯂꯩꯇꯦ ꯑꯣꯏꯔꯣꯏꯗꯕ ꯋꯥꯗꯣ ꯉꯥꯡꯂꯅꯨ ꯍꯧꯒꯠꯂꯣ ꯊꯕꯛ ꯏꯪꯈꯥꯡ ꯇꯧꯕꯗꯅꯦ ꯃꯇꯦꯡ ꯈꯔ ꯄꯥꯡꯂꯨ ꯂꯥꯛꯑꯣ ꯈꯔ ꯈꯔ ꯇꯝꯁꯤꯟꯒꯗꯕꯅꯦ ꯅꯠꯇ꯭ꯔꯕꯗꯤ ꯃꯤꯅꯅꯦ ꯇꯥꯛꯄꯤ ꯇꯝꯕꯤꯔꯛꯇꯕꯅꯤ ꯍꯦꯛꯇ ꯍꯥꯏꯈꯤꯗꯧꯔꯤꯕꯅꯤ ꯅꯪꯁꯦ ꯑꯉꯥꯡ ꯃꯆꯥꯃꯛꯇꯤ ꯅꯠꯇ꯭ꯔꯦ ꯆꯥꯎꯔꯛꯂꯕꯅꯤꯀꯣ ꯂꯥꯛꯑꯣ ꯂꯥꯛꯑꯣ ꯍꯧꯒꯠꯂꯣ ꯏꯔꯨ ꯃꯥꯏꯊꯔꯒꯅꯦ ꯆꯥꯛꯈꯨꯝꯒꯥꯗꯣ ꯆꯪꯂꯛꯎꯀꯣ ꯅꯝꯗꯅ ꯍꯧꯒꯠꯍꯟꯗꯨꯅ ꯇꯞꯅ ꯇꯞꯅ ꯊꯕꯛ ꯑꯗꯨ ꯇꯥꯛꯄꯤ ꯃꯃꯥꯅ ꯊꯕꯛ ꯄꯨꯝꯅꯃꯛ ꯊꯦꯝꯗꯨꯅ ꯇꯧꯍꯜꯂꯤ ꯑꯉꯥꯡ ꯑꯗꯨꯅ ꯐꯅ ꯌꯥꯅꯤꯡꯗꯕ ꯊꯕꯛ ꯑꯣꯏꯔꯕꯁꯨ ꯅꯨꯡꯁꯤꯅ ꯇꯞꯅ ꯊꯦꯝꯕꯤꯗꯨꯅ ꯍꯥꯏꯔꯕꯗꯤ ꯄꯨꯝꯅꯃꯛ ꯌꯥꯕꯅꯤ ꯃꯃꯥꯅ ꯈꯖꯤꯛꯇꯪ ꯇꯥꯛꯄꯗ ꯊꯥꯗꯣꯏꯅ ꯈꯪꯕꯅ ꯍꯦꯜꯂꯤ ꯁꯠ ꯁꯠ ꯂꯣꯏꯁꯤꯜꯂꯤ ꯏꯪꯈꯣꯜꯗ ꯊꯕꯛ ꯁꯨꯔꯝꯕ ꯃꯄꯥ ꯑꯗꯨ ꯊꯣꯛꯂꯛꯇꯨꯅ ꯏꯆꯥ ꯊꯣꯏꯕꯤ ꯏꯁꯤꯡ ꯈꯨꯖꯥꯏ ꯑꯃꯇ ꯀꯜꯂꯛꯎꯍꯦ ꯍꯣꯏ ꯄꯥꯕ ꯏꯁꯤꯡ ꯑꯗꯨ ꯀꯟꯗꯨꯅ ꯄꯨꯊꯣꯛꯂꯛꯂꯤ ꯀꯩꯅꯣ ꯄꯥꯕ ꯉꯁꯤ ꯊꯕꯛ ꯆꯠꯇ꯭ꯔꯣ ꯉꯁꯥꯏꯗꯒꯤ ꯏꯪꯈꯣꯜꯗ ꯊꯕꯛ ꯁꯨꯔꯤꯕꯗꯨꯕꯨ ꯎꯗꯕ꯭ꯔꯣ ꯅꯪꯕꯣ ꯑꯩꯗꯤ ꯈꯪꯁꯨ ꯈꯪꯗꯅ ꯏꯍꯦ ꯑꯩꯒꯤ ꯆꯥꯛꯀꯥꯗꯤ ꯍꯥꯞꯄ꯭ꯔꯣ ꯍꯥꯞꯄꯦ ꯑꯗꯨꯕꯨꯗꯤ ꯆꯥꯛ ꯂꯣꯏꯔꯕꯗꯤ ꯊꯤꯅꯕ ꯇꯧꯔꯣ ꯑꯩ ꯆꯥꯛ ꯂꯥꯝꯂꯕꯅꯤ ꯑꯩꯅꯦ ꯄꯨꯈ꯭ꯔꯤꯗ ꯆꯠꯇꯨꯅ ꯑꯃꯨꯛꯇ ꯆꯥꯏꯊꯔꯨꯈꯤꯒꯦ ꯊꯤꯔꯝꯃꯣ ꯆꯥꯛ ꯑꯗꯨ ꯊꯤꯔꯗꯨꯅ ꯊꯝꯃꯤ ꯄꯥꯔꯤꯁꯨ ꯂꯥꯛꯇꯨꯅ ꯄꯨꯟꯅ ꯆꯥꯛ ꯑꯗꯨ ꯆꯥꯃꯤꯟꯅꯩ ꯅꯤꯉꯣꯟꯅ ꯃꯆꯥꯗ ꯌꯦꯡꯗꯨꯅ ꯍꯔꯦ ꯍꯔꯦ ꯏꯆꯥ ꯊꯣꯏꯁꯦ ꯆꯥꯛ ꯊꯣꯡꯕ ꯌꯥꯝ ꯍꯩꯔꯦ ꯍꯌꯦꯡꯗꯒꯤ ꯏꯆꯥꯅ ꯊꯣꯡꯂꯨꯀꯣ ꯄꯥꯔꯤꯗꯤ ꯈꯪꯖꯗꯗꯨꯅ ꯍꯥꯏꯔꯛꯏ ꯑꯦ ꯏꯆꯥ ꯊꯣꯏꯕꯤꯅ ꯊꯣꯡꯂꯤꯔꯣ ꯉꯁꯤꯒꯤ ꯆꯥꯛꯁꯤꯕꯣ ꯍꯥꯎꯏ ꯍꯥꯎꯏ ꯌꯥꯝꯅ ꯍꯩꯔꯦ ꯏꯆꯥꯗꯤ ꯄꯥꯕꯥ ꯅꯆꯥ ꯑꯩꯅ ꯊꯣꯡꯂꯤꯅꯤ ꯏꯃꯥꯗꯒꯤ ꯑꯩꯅ ꯍꯦꯟꯗ꯭ꯔꯣ ꯍꯥꯎꯕ ꯅꯃꯥꯒꯗꯤ ꯆꯥꯡꯗꯝꯅꯒꯅꯨꯀꯣ ꯅꯃꯥꯗꯩ ꯍꯦꯟꯕ ꯀꯅꯥꯝ ꯂꯩꯇꯦ ꯏꯆꯥꯅ ꯊꯣꯡꯕꯁꯨꯅꯦ ꯍꯥꯎꯕꯒꯤꯕꯨꯗꯤꯅꯦ ꯑꯗꯨꯝ ꯍꯥꯎꯏꯗ ꯑꯃꯨꯛ ꯇꯧꯔꯅꯤ ꯃꯣꯏ ꯃꯇꯩ ꯃꯅꯥꯎꯁꯦ ꯄꯦꯜꯂꯕꯅꯤ ꯑꯩ ꯐꯅ ꯍꯥꯎꯕ ꯌꯦꯟꯁꯥꯡ ꯑꯣꯏꯔꯕꯁꯨ ꯅꯃꯥꯒ ꯆꯥꯡꯗꯝꯅꯒꯅꯨꯀꯣ ꯏꯆꯥ ꯊꯣꯏꯕꯤ ꯅꯤꯉꯣꯜ ꯑꯃꯁꯨꯡ ꯄꯥꯔꯤ ꯌꯦꯡꯅꯗꯨꯅ ꯅꯣꯛꯃꯤꯟꯅꯩ ꯃꯗꯨꯗ ꯊꯥꯗꯣꯏꯅ ꯌꯥꯔꯦ ꯌꯥꯔꯦ ꯅꯆꯥꯒꯤ ꯃꯥꯡꯗꯅꯦ ꯌꯥꯝꯅ ꯑꯣꯏꯅꯔꯛꯑꯅꯨ ꯃꯇꯥꯡ ꯑꯁꯤꯗ ꯊꯣꯏꯕꯤꯁꯨ ꯂꯥꯛꯇꯨꯅ ꯏꯃꯥ ꯏꯃꯥ ꯊꯥꯗꯣꯏ ꯊꯥꯗꯣꯏ ꯀꯧꯗꯨꯅ ꯆꯪꯂꯛꯏ ꯅꯤꯉꯣꯟꯅ ꯊꯣꯏꯕꯤ ꯆꯥꯛꯈꯨꯝꯗ ꯂꯥꯛꯑꯣ ꯆꯥꯛ ꯆꯥꯁꯤꯜꯂꯛꯑꯣ ꯅꯇꯥꯅ ꯊꯣꯡꯂꯤꯅꯦ ꯉꯁꯤꯗꯤ ꯑꯁꯤꯒꯤ ꯀꯇꯟ ꯆꯨꯕꯤꯁꯤꯅ ꯆꯥꯛ ꯊꯣꯡꯂꯤꯕ ꯊꯣꯏꯕꯤꯒꯤ ꯋꯥ ꯑꯗꯨꯗ ꯊꯥꯗꯣꯏꯗꯣ ꯊꯣꯏꯕꯤꯗ ꯄꯩꯔꯞ ꯌꯦꯡꯗꯨꯅ ꯌꯥꯔꯦ ꯏꯕꯦꯝꯃ ꯅꯨꯡꯇꯤꯒꯤ ꯊꯣꯡꯕ ꯅꯉꯣꯟꯗꯒꯤ ꯅꯣꯡ ꯐꯥꯗꯣꯛ ꯊꯣꯡꯕ ꯑꯩꯅ ꯍꯦꯜꯂꯤ ꯍꯥꯎꯕ ꯏ ꯁꯥꯎꯁꯨ ꯁꯥꯎꯔꯤ ꯁꯛꯁꯤꯒ ꯐꯥꯒꯤ ꯇꯧꯕꯅꯤ ꯏꯕꯦꯝꯃ ꯑꯩꯁꯨꯅꯦ ꯆꯥꯒꯦ ꯈꯔ ꯆꯪꯁꯤꯜꯂꯣ ꯅꯤꯉꯣꯟꯅ ꯊꯣꯏꯕꯤꯗ ꯌꯦꯡꯗꯨꯅ ꯊꯣꯏꯕꯤ ꯅꯣꯏ ꯏꯃꯥꯕꯨ ꯂꯩꯍꯧꯕ꯭ꯔꯣ ꯂꯩꯍꯧꯕꯅꯤ ꯏꯃꯥ ꯄꯥꯕ ꯏꯃꯥ ꯍꯥꯏꯗꯨꯅ ꯂꯣꯏꯅꯃꯛꯇ ꯏꯀꯣꯏ ꯀꯣꯏꯗꯅ ꯃꯤꯡꯒꯧꯖꯕꯅꯤ ꯊꯣꯏꯕꯤ ꯑꯃꯗꯤ ꯊꯥꯗꯣꯏꯅ ꯃꯃꯥ ꯃꯄꯥ ꯑꯅꯤꯃꯛꯄꯨ ꯑꯗꯨꯛꯀꯤ ꯃꯇꯤꯛ ꯅꯨꯡꯁꯤꯖꯕꯅꯤ ꯆꯥꯕꯁꯨ ꯂꯣꯏꯔꯗꯨꯅ ꯊꯕꯛ ꯏꯪꯈꯥꯡ ꯑꯗꯣ ꯄꯨꯟꯅ ꯂꯣꯏꯁꯤꯟꯃꯤꯟꯅꯩ ꯊꯣꯏꯕꯤ ꯍꯣꯔꯦꯟꯗꯤ ꯀꯥꯡꯖꯩ ꯁꯥꯟꯅꯐꯝꯗ ꯀꯥꯡꯖꯩ ꯌꯦꯡꯕ ꯆꯠꯂꯨꯁꯦ ꯌꯥꯏꯌꯦ ꯌꯥꯏ ꯆꯠꯂꯨꯁꯦ ꯅꯤꯉꯣꯟꯅ
Noi anina chꯠꯄꯒꯤ ꯋꯥꯈꯜꯇ ꯇꯧꯔꯒ ꯂꯩꯔꯕꯣ ꯂꯩꯁꯥꯕꯤꯅꯦ ꯈꯔ ꯀꯦꯗꯗꯤ ꯐꯪꯍꯧꯔꯣꯏꯗꯣꯏꯅꯦ ꯃꯥ ꯄꯪꯅꯣꯃꯤ ꯅꯌꯨꯝ ꯌꯥꯝꯅ ꯄꯥꯅꯤꯡꯕꯔ ꯍꯥꯏꯕꯕꯨꯅꯦ ꯆꯩ ꯆꯥꯅꯤꯀꯣ ꯆꯠꯂꯣ ꯆꯠꯂꯣ ꯉꯩꯍꯥꯛ ꯄꯣꯊꯥꯔꯣ ꯆꯠꯂꯣ ꯍꯥꯏꯗꯨꯅ ꯃꯃꯥꯅ ꯆꯪꯍꯟꯈꯤ ꯉꯩꯍꯥꯛ ꯄꯣꯊꯥꯔꯨꯔꯕ ꯇꯨꯡꯗ ꯀꯥꯡꯖꯩ ꯁꯥꯟꯅꯐꯝꯗ ꯃꯌꯥꯝꯅ ꯁꯥꯟꯅꯕ ꯌꯦꯡꯕ ꯊꯣꯛꯂꯛꯏ ꯁꯣꯝꯗ ꯃꯩꯔꯥꯕ ꯍꯣꯏꯁꯨ ꯀꯥꯡꯖꯩ ꯁꯥꯟꯅꯐꯝꯗ ꯁꯦꯝ ꯁꯥꯗꯨꯅ ꯊꯣꯛꯂꯛꯏ ꯃꯩꯔꯥꯕ ꯅꯪ ꯑꯃ ꯄꯨꯔꯥ ꯅꯨꯄꯤ ꯑꯣꯟꯗꯧꯔꯕ ꯀꯩꯅꯣ ꯆꯥꯛꯀ ꯊꯣꯡꯗꯅꯅꯦ ꯌꯦꯡꯍꯩꯗ꯭ꯔꯦꯃꯤ ꯅꯪꯕꯣ ꯆꯤꯡꯂꯦꯝꯕꯅ ꯃꯩꯔꯥꯕꯗ ꯍꯥꯏꯔꯛꯄꯅꯤ ꯃꯩꯔꯥꯕꯅ ꯈꯨꯝꯂꯛꯏ ꯆꯠꯂꯣꯗꯦ ꯇꯥꯅꯤꯡꯗꯦ ꯅꯨꯄꯤ ꯐꯥꯎꯗꯤ ꯑꯣꯜꯂꯣꯏꯗ ꯅꯪꯁꯨ ꯅꯍꯥꯟ ꯅꯆꯦꯗ ꯀꯦꯕꯒꯤ ꯃꯇꯝ ꯅꯠꯇ꯭ꯔꯦ ꯆꯥꯛ ꯊꯣꯡꯕ ꯇꯝꯁꯤꯜꯂꯣ ꯀꯥꯏꯅꯒ ꯃꯌꯥꯝ ꯑꯃ ꯍꯥꯏꯈꯤꯕꯗꯣ ꯁꯨꯝ ꯂꯥꯛꯄꯗꯨꯗ ꯊꯥꯗꯣꯏ ꯍꯣꯏꯒꯁꯨ ꯂꯝꯕꯤꯗ ꯊꯦꯡꯅꯔꯦ ꯆꯤꯡꯂꯦꯝꯕꯅ ꯍꯥꯟꯅ ꯀꯧꯏ ꯊꯥꯗꯣꯏ ꯀꯔꯥꯏ ꯆꯠꯂꯤꯅꯣ ꯀꯥꯡꯖꯩ ꯌꯦꯡꯕ ꯁꯨꯝ ꯊꯣꯛꯂꯛꯏꯅꯦ ꯇꯥ ꯆꯤꯡꯂꯦꯝꯕ ꯑꯣ ꯆꯠꯃꯤꯟꯅꯔꯁꯦ ꯑꯗꯨꯗꯤ ꯃꯐꯝꯁꯨꯅꯦ ꯆꯞ ꯃꯥꯟꯅꯔꯕꯅꯤꯅ ꯃꯩꯔꯥꯕꯗꯤ ꯊꯥꯗꯣꯏ ꯎꯕꯗ ꯏꯀꯥꯏꯔꯗꯨꯅ ꯀꯧꯕ ꯉꯝꯖꯗꯦ ꯑꯗꯨꯕꯨ ꯊꯥꯗꯣꯏꯅ ꯍꯥꯟꯅ ꯀꯧꯁꯤꯜꯂꯛꯏ ꯏꯕꯨꯡ ꯆꯥꯛ ꯊꯣꯡꯕ ꯇꯝꯕ ꯍꯧꯔꯕꯣ ꯃꯩꯔꯥꯕꯁꯨ ꯑꯗꯨꯝ ꯈꯨꯝꯂꯛꯏ ꯍꯧꯔꯦ ꯌꯥꯝꯅꯗꯤ ꯍꯩꯕ ꯑꯣꯏꯗ꯭ꯔꯤꯗ ꯑꯁꯨꯝꯅ ꯁꯨꯝ ꯂꯥꯛꯄꯗ ꯊꯥꯗꯣꯏꯅ ꯌꯥꯝꯅ ꯅꯨꯡꯁꯤꯗꯕ ꯅꯨꯄꯤ ꯑꯃ ꯆꯠꯇꯨꯅ ꯂꯩꯔꯝꯃꯤ ꯃꯗꯨ ꯎꯕꯗ ꯊꯥꯗꯣꯏꯅ ꯆꯞ ꯂꯦꯞꯂꯒ ꯏꯕꯨꯡ ꯊꯣꯏꯕꯤ ꯁꯣꯝꯗ ꯂꯥꯎꯅꯦ ꯁꯣꯝꯗꯅꯦ ꯁꯣꯝꯗ ꯂꯥꯛꯑꯣꯁꯦ ꯍꯥꯏꯗꯨꯅ ꯃꯔꯨꯝ ꯑꯃꯗ ꯄꯨꯟꯁꯤꯟꯗꯨꯅ ꯂꯨꯝꯃꯤ ꯑꯗꯨꯒ ꯅꯨꯡ ꯑꯃ ꯄꯥꯏꯗꯨꯅ ꯅꯨꯄꯤ ꯑꯗꯨꯒꯤ ꯃꯅꯤꯡ ꯃꯄꯥ ꯆꯞ ꯆꯥꯅ ꯊꯣꯝꯃꯤ ꯅꯨꯡ ꯑꯗꯨꯁꯨ ꯃꯆꯥꯒ ꯅꯠꯇꯦ ꯑꯗꯨꯝ ꯆꯥꯎꯏ ꯑꯗꯨꯅ ꯄꯥꯜꯂꯗꯨꯅ ꯅꯨꯄꯤ ꯑꯗꯨ ꯅꯥꯗꯨꯅ ꯑయ్ꯌꯣ ꯀꯅꯥꯒꯤ ꯑꯉꯥꯡꯅꯅꯣ ꯐꯨꯈꯤꯗꯦ ꯍꯥꯏꯗꯨꯅ ꯁꯨꯀꯠꯇꯨꯅ ꯇꯨꯡ ꯑꯣꯟꯊꯣꯔꯛꯏ ꯑꯗꯨꯕꯨ ꯀꯅꯥ ꯑꯃꯠꯇ ꯂꯩꯇꯕꯗꯨꯗ ꯃꯊꯟꯇ ꯀꯅꯥꯒꯤ ꯃꯆꯥꯅꯣ ꯑꯁꯨꯛ ꯌꯥꯝꯅꯅꯦ ꯖꯨꯒꯣꯠ ꯆꯥꯗꯕꯁꯤꯕꯣ ꯍꯥꯏꯔꯗꯨꯅ ꯆꯠꯈꯤ ꯊꯥꯗꯣꯏꯅ ꯇꯧꯔꯤꯕ ꯃꯑꯣꯡ ꯑꯗꯨꯗ ꯊꯣꯏꯕꯤꯅ ꯆꯩꯕꯣꯏ ꯀꯩꯕꯣꯏ ꯊꯥꯗꯣꯏ ꯀꯩꯅꯣ ꯅꯪꯕꯨ ꯉꯥꯎꯔꯕꯣ ꯑꯗꯨꯛ ꯆꯥꯎꯕ ꯅꯨꯡꯗꯨꯅ ꯃꯤꯉꯣꯟꯗꯨꯗ ꯊꯣꯝꯃꯤꯗꯨꯕꯨ ꯉꯥꯎꯔꯕꯕ ꯁꯤꯔꯣꯏꯅꯅꯦ ꯑꯁꯤ ꯈꯜꯂꯒ ꯊꯣꯝꯃꯤꯅꯤ ꯅꯨꯡꯅ ꯅꯨꯡꯁꯤꯗ꯭ꯔꯤꯕ ꯂꯦꯝꯅ ꯃꯔꯣꯝ ꯑꯃ ꯂꯦꯝꯗ꯭ꯔꯤꯕ ꯂꯦꯝꯕꯤ ꯀꯥꯏꯅ ꯃꯗꯨꯗ ꯆꯤꯡꯂꯦꯝꯕꯅ ꯅꯨꯡꯁꯤꯗꯕ ꯃꯤꯁꯤꯗꯤꯅꯦ ꯊꯣꯛꯏ ꯍꯥꯠꯇꯣꯛꯄ ꯁꯤꯅ ꯐꯩ ꯊꯣꯏꯕꯤꯗꯨ ꯆꯤꯡꯂꯦꯝꯕꯗ ꯌꯦꯡꯗꯨꯅ ꯆꯞ ꯍꯦꯛ ꯃꯥꯟꯅꯖꯩ ꯑꯋꯣꯏꯕ ꯑꯃ ꯉꯥꯡꯅ ꯉꯝꯗ꯭ꯔꯤꯉꯩꯁꯤꯗ ꯑꯃꯃꯨꯛ ꯌꯥꯔꯦꯁꯦ ꯇꯨꯃꯤꯟ ꯆꯠꯂꯁꯦ ꯇꯨꯃꯤꯟ ꯆꯠꯅꯔꯦ ꯃꯩꯔꯥꯕꯗꯤ ꯍꯧꯖꯤꯛ ꯐꯥꯎꯕ ꯅꯣꯡꯈꯠꯂꯛꯇꯦ ꯑꯗꯨꯃꯛ ꯅꯣꯟꯊꯗꯨꯅ ꯆꯠꯂꯤ ꯑꯗꯨꯕꯨ ꯊꯥꯗꯣꯏꯅ ꯇꯧꯔꯤꯕ ꯑꯗꯨꯗꯤ ꯂꯣꯏꯅ ꯈꯪꯏ ꯎꯏ ꯁꯥꯟꯅꯐꯝ ꯂꯝꯄꯥꯛ ꯑꯗꯨ ꯌꯧꯔꯦ ꯃꯩꯔꯥꯕ ꯑꯃꯗꯤ ꯆꯤꯡꯂꯦꯝꯕ ꯀꯥꯡꯖꯩ ꯁꯥꯟꯅꯐꯝ ꯑꯗꯨꯗ ꯆꯪꯗꯨꯅ ꯁꯥꯟꯅꯕ ꯍꯧꯈ꯭ꯔꯦ ꯊꯥꯗꯣꯏꯅ ꯊꯣꯏꯕꯤꯗ ꯌꯦꯡꯗꯨꯅ ꯌꯥꯔꯦꯗ ꯈꯔ ꯅꯣꯛꯑꯗꯦ ꯍꯌꯦꯡꯒꯤꯁꯨ ꯈꯔ ꯊꯝꯃꯣ ꯉꯁꯤ ꯂꯣꯏꯅ ꯅꯣꯛꯊꯣꯛꯑꯒꯦ ꯍꯥꯏꯔꯣ ꯌꯥꯔꯦꯍꯦ ꯅꯪꯁꯨ ꯑꯩ ꯑꯗꯨꯝ ꯄꯥꯟꯅꯔꯒ ꯁꯨꯝ ꯂꯩ ꯊꯣꯏꯕꯤꯅ ꯆꯤꯡꯂꯦꯝꯕꯕꯨ ꯀꯌꯥꯝ ꯅꯨꯡꯁꯤꯖꯩ ꯍꯥꯏꯕ ꯊꯥꯗꯣꯏꯅ ꯈꯪꯏ ꯑꯗꯨꯕꯨ ꯆꯤꯡꯂꯦꯝꯕ ꯃꯍꯥꯛꯅꯗꯤ ꯃꯆꯟꯒꯨꯝꯅ ꯈꯟꯖꯩ ꯑꯗꯣ ꯏꯇꯥ ꯏꯕꯨꯡ ꯆꯤꯡꯂꯦꯝꯕꯁꯦ ꯃꯤꯒꯤ ꯑꯣꯏꯈ꯭ꯔꯗꯤ ꯌꯨꯝ ꯑꯗꯨꯝ ꯄꯥꯟꯗꯅ ꯂꯩꯔꯅꯤꯀꯣ ꯊꯣꯏꯕꯤꯅ ꯄꯩꯅ ꯍꯦꯛꯇ ꯌꯦꯡꯂꯛꯏ ꯃꯗꯨꯗꯒꯤ ꯊꯥꯗꯣꯏꯗꯨ ꯋꯥ ꯉꯥꯡꯗꯕꯤꯗ ꯇꯨꯃꯤꯟꯅ ꯁꯥꯟꯅꯔꯤꯕ ꯑꯗꯨꯗ ꯌꯦꯡꯏ ꯀꯥꯡꯖꯩꯒꯤ ꯌꯦꯡꯕꯤꯕ ꯅꯠꯇꯦ ꯊꯥꯗꯣꯏꯗꯣ ꯌꯦꯡꯕꯒꯤ ꯃꯍꯨꯠꯇ ꯃꯤꯒꯤ ꯑꯁꯣꯏꯕꯗꯨ ꯊꯤꯗꯨꯅ ꯃꯥꯒꯤ ꯊꯣꯛꯄ ꯄꯉꯥꯡꯗ ꯉꯥꯡꯗꯨꯅ ꯅꯣꯛꯁꯨ ꯅꯣꯛꯂꯤ ꯊꯣꯏꯕꯤ ꯌꯦꯡꯉꯨꯅꯦ ꯑꯁꯤꯗ ꯏꯅꯣꯏ ꯅꯣꯏꯈꯣꯏꯅꯦ ꯐꯝꯃꯒ ꯆꯥꯔꯤꯁꯦ ꯆꯥꯛꯀꯥꯁꯦ ꯕꯣꯔꯥ ꯆꯥꯔꯝꯗꯧ ꯃꯥꯟꯗ꯭ꯔꯣ ꯐꯃꯨꯡꯒꯥꯁꯦ ꯇꯦꯛꯂꯝꯕꯅꯤ ꯍꯥꯏꯃꯤ ꯅꯪꯕꯣ ꯊꯥꯗꯣꯏꯅ ꯉꯥꯡꯂꯤꯕꯗꯣ ꯊꯣꯏꯕꯤꯗꯤ ꯆꯪꯕ ꯅꯠꯇꯦ ꯀꯥꯡꯖꯩ ꯁꯥꯟꯅꯔꯤꯕ ꯆꯤꯡꯂꯦꯝꯕꯗ ꯊꯋꯥꯏ ꯇꯥꯅ ꯌꯦꯡꯗꯨꯅ ꯂꯩꯔꯤ ꯊꯥꯗꯣꯏꯒꯤ ꯃꯇꯧ ꯑꯗꯨꯗ ꯂꯣꯟꯅ ꯌꯦꯡꯂꯤꯕ ꯃꯩꯔꯥꯕꯅ ꯎꯔꯗꯨꯅ ꯃꯥꯁꯨ ꯅꯣꯛꯆꯩ ꯃꯩꯔꯥꯕꯅ ꯌꯦꯡꯂ ꯂꯩꯕ ꯃꯇꯧ ꯑꯗꯨꯗ ꯆꯤꯡꯂꯦꯝꯕꯅ ꯈꯣꯡ ꯅꯥꯁꯤꯟꯅꯔꯒ ꯊꯣꯛꯂꯣꯅꯦ ꯏꯕꯨꯡꯉꯣ ꯑꯗꯨꯒ ꯃꯅꯥꯛꯇ ꯆꯪꯉꯒꯅꯦ ꯁꯦꯕꯥ ꯇꯧꯍꯜꯂꯣ ꯑꯄꯪ ꯍꯥꯏꯕꯗ ꯉꯥꯏꯔꯤ ꯃꯇꯧ ꯃꯥꯟꯗꯅ ꯃꯩꯔꯥꯕꯗꯣ ꯆꯩ ꯑꯗꯨꯅ ꯀꯥꯡꯖꯩ ꯊꯤꯟꯕ ꯁꯥꯗꯨꯅ ꯃꯈꯣꯡ ꯑꯗꯨꯗ ꯑꯣꯏꯅ ꯄꯥꯜꯍꯜꯂꯤ ꯆꯩꯅꯥꯗꯨꯅ ꯃꯩꯔꯥꯕ ꯑꯗꯨ ꯂꯩꯃꯥꯏꯗ ꯇꯨꯈ꯭ꯔꯦ ꯆꯤꯡꯂꯦꯝꯕꯅ ꯃꯇꯥꯎꯕꯨ ꯍꯨꯒꯠꯄꯤꯗꯨꯅ ꯍꯥꯏꯗ ꯉꯥꯏꯔꯤ ꯅꯪꯁꯨꯅꯦ ꯍꯦꯛꯇ ꯍꯦꯟꯖꯤꯜꯂꯛꯏ ꯍꯥꯏꯗꯨꯅ ꯊꯣꯏꯕꯤ ꯍꯣꯏꯅ ꯂꯩꯔꯤꯕ ꯖꯒꯥ ꯑꯗꯨꯗ ꯄꯨꯁꯤꯜꯂꯛꯏ ꯊꯣꯏꯕꯤꯅ ꯐꯖꯅ ꯌꯦꯡꯂꯒ ꯁꯥꯟꯅꯧ ꯌꯥꯗ꯭ꯔꯣ ꯏꯕꯣ ꯊꯥꯗꯣꯏꯁꯨ ꯁꯠ ꯌꯦꯡꯊꯣꯔꯛꯇꯨꯅ ꯁꯣꯛꯑꯦꯅꯦ ꯑꯩ ꯌꯦꯡꯕꯗ ꯇꯧꯔꯤ ꯑꯣꯏꯔꯝꯅꯤ ꯍꯥꯏꯕ ꯃꯩꯔꯥꯕꯗꯨ ꯌꯥꯝꯅ ꯅꯥꯕ ꯁꯥꯗꯨꯅ ꯌꯥꯔꯦ ꯏꯇꯥꯎ ꯑꯩ ꯄꯣꯊꯥꯍꯧꯔꯒꯦ ꯊꯣꯏꯕꯤꯅ ꯃꯩꯔꯥꯕꯕꯨ ꯁꯝꯕꯤꯗꯨꯅ ꯐꯝꯊꯍꯜꯂꯤ ꯏꯕꯣ ꯌꯥꯝꯅ ꯅꯥꯕ꯭ꯔꯣ ꯋꯥꯁꯨ ꯋꯥꯔꯝꯒꯅꯤꯌꯦ ꯏꯁꯤꯡ ꯂꯧꯔꯨꯒꯦ ꯊꯥꯗꯣꯏꯒ ꯂꯩꯃꯤꯟꯅꯔꯝꯃꯨꯀꯣ ꯏꯕꯣ ꯄꯥꯝꯖꯕꯒ ꯃꯄꯥ ꯍꯦꯛ ꯆꯥꯏ ꯍꯣꯏ ꯌꯥꯏꯌꯦ ꯊꯣꯏꯕꯤꯁꯨ ꯆꯠꯈ꯭ꯔꯦ ꯊꯥꯗꯣꯏꯒ ꯃꯩꯔꯥꯕꯒꯗꯨ ꯈꯛꯇ ꯉꯥꯏꯔꯦ
Mairaba Thadoibu tumina yamna nungsina yengjai. Amadudi khangjaba natte magi thokpani Chinglembabu kawi. Ibo lao sida potharu lao haina kawi. Chinglemba su taraduna yengtholai. Ure mamanaba aduna tuminna hurana yengliba aduga nupi aduna di khangjada magi thokpa amada laiba ado matau aduda nukningbana di loirabani adubu khangjinduna hoi hoi laage haiduna changsilai aduga mairabagi manakta chatpham tharai aduga thadoida yengduna thadoi mi mamitka loina paidore nupi yengbada chak phoba phajana thongba hairamgiroi aduga iranga tawi oiro he ibungo Mairaba mamai nga do ngangsin lai matang asida thoibisu ising puduna lakli ising ado mairaba da pirare mamai adusu uraduna thadoi da paini yenglai thadoina kaino engonda mu yenglai duna nang ibema pharu he gyan tada ingau ngauna kaino nangna ngangi duna gyan nga tadida thoibiru kemta hairaktre ising ado pairaduna thadoi gi nakta phamtharai maduda Chinglembana nungsibase hemaladi mit phoba kothokpa pamude duni thoibi nangdi kai kothokpa ngamne thoibi du nokduna ibungi wata sidi kai khumne nazal aidi khumpham khangdreda ado thadoi thoibi noi ani nomajing nimita khungi pukhi mapala sida pung amada leiromgera yagadra hoi yaye bong soinu ko thadoina I wa arubaga haido maliko thoibi thadoida tapna illi makha taganu haina ibo adudi ekhoi so mohallage ibung hoi hankiroidro hallagadaba oiradi halminarase thengjilagle halladawne chatminarase haiduna punna halminarakle thoibi amadi thadoibu changhallami thadoina changkhiba adu mairabana yengduna laihawi maduda Chinglembana yengni khipe naidabasibu kaino me adum heg yengimi mathang thengnabadane amu yenglu yare mathang thengnabadadi hairasini aibu ngamgodrane thadoise ek ubagane kamlakse ni emi nangbo as maru oina chak thongba phajana haitrini tawrise oida ayuk numidang anima eina ngakta thongaga loire numit humni wali basibu haiduna noktuna halminarai Mairaba mayum hek yaurakpaga enjang semduna chak thongnaba chillangba haurakre mache tonsu yauri cheto ngasidi phajana yinglauko thum morokase nomana morok sani nomana thum yakani nupi nagane amata yararoi nupi kaina pusalo inau nupi ga leminaragane chatkige aisu managa thabaga tawraga ayamu pothanaba Mairabadu machinda sole manau nupiduna chak thongba hayona hairei kansida mau laaga thingairani soide aini oinane muhut sinbra khangponte thabak mayamse chak su thongba loiraduna chaminare mamana isa sanase chaka thongba yamna haireni he ibo hanna naji ahungba laiminadana nupa sei nupi onthokpire tawrisi ibemana kaidawege chak thongba tamjinbabo tamsanu phaina sidine nupi onthokpagi wa nati thabak haisidi nupi haiba leite nupa haiba leite loina haigadabani numit humni mukti haujinkre Mairabana chak thongba loiraduna mapanda tholakpada Chinglembana Mairabo pau nungaiba ma leire nungaiba pau ma leire haiba haiduna lauduna lakle Mairabagi nak hek yaurakduna sor honbo hondaboy thadoido haiduna chaplepi Mairaba pakhana kaino kaidawrage thadoido Chinglembado noktuna ngasai ayuk thengnabadane aduda aina nangi maramdane hairubadane khalakke hainaga changkhibaneba adugane hojik nang kongtholakpa lakpada yare haina haireba nupi maso hairene ingit macha ma phobo khangandaba ngami aduga kaino itaw pung amada thanakhraga itawna hana hairamide thabakade hekta thujille he nangsisu nabun khangdana aina hairiba khangaba harauge leitraga wahang hangdana leine thengnabagane ngammaroi yam ikai kaino as loire asibu nupani asum tawduna makhoi ani pukri mapanda chananaba sem sari
ꯃꯩꯔꯥꯕꯅ ꯍꯧꯖꯤꯛꯇꯒꯤ ꯍꯧꯅ ꯏꯀꯥꯏꯗꯨꯅ ꯇꯧꯔꯤꯕ ꯃꯑꯣꯡ ꯑꯗꯨꯗ ꯆꯤꯡꯂꯦꯝꯕꯅ ꯍꯥꯏꯔꯛꯏ꯫ ꯃꯤꯒꯤ ꯑꯣꯏꯈ꯭ꯔꯗꯤꯅꯦ ꯆꯥꯛꯆꯅꯤ, ꯏꯀꯥꯏꯅ ꯇꯧꯔꯤꯉꯩꯗꯅꯦ ꯃꯤꯅ ꯃꯨꯟꯈ꯭ꯔꯗꯤꯅꯦ ꯂꯩꯖꯍꯧꯅꯤꯀꯣ꯫ ꯃꯩꯔꯥꯕꯗꯣ ꯑꯁꯨꯝ ꯄꯥꯈꯠꯂꯛꯏ꯫ ꯃꯥꯅ ꯍꯥꯟꯅ ꯃꯥꯡ ꯊꯥꯗꯨꯅ ꯆꯠꯈ꯭ꯔꯦ꯫ ꯆꯤꯡꯂꯦꯝꯕꯗꯨꯁꯨ ꯂꯥꯛꯑꯣ ꯍꯥꯏꯔꯝꯃꯤ꯫ ꯃꯇꯥꯋꯥꯅꯤꯒꯤ ꯃꯇꯧ ꯑꯗꯨꯗ ꯅꯣꯛꯇꯨꯅ ꯇꯧꯔꯤꯁꯤ ꯌꯦꯡꯉꯨꯅꯦ ꯑꯁꯤ ꯍꯥꯏꯗꯨꯅ ꯃꯥꯁꯨ ꯃꯇꯨꯡ ꯏꯜꯂꯛꯏ꯫ ꯄꯨꯈ꯭ꯔꯤ ꯃꯄꯥꯟ ꯑꯗꯨꯗꯤ ꯌꯧꯔꯦ, ꯑꯗꯨꯕꯨ ꯅꯨꯄꯤꯁꯤꯡ ꯑꯗꯨꯗꯤ ꯂꯩꯔꯝꯗ꯭ꯔꯤ꯫ ꯍꯥꯏꯅꯈꯤꯕꯒꯤ ꯃꯇꯝ ꯑꯗꯨꯁꯨ ꯄꯨꯡ 2ꯃꯨꯛꯇꯤ ꯋꯥꯠꯂꯤ꯫ ꯉꯥꯏꯕ ꯑꯣꯏꯅ ꯐꯝꯗꯨꯅ ꯑꯗꯨꯃꯛ ꯂꯩ꯫ ꯉꯥꯏꯕ ꯉꯝꯂꯛꯇ꯭ꯔꯗꯨꯅ ꯂꯝꯕꯤꯗ ꯂꯥꯛꯄ ꯑꯉꯥꯡ ꯑꯃꯗ "ꯑꯣꯏ ꯑꯕꯨꯡꯉꯣ, ꯆꯦꯆꯦ ꯊꯣꯏꯕꯤꯗꯣ ꯑꯝꯇ ꯀꯧꯊꯣꯛꯂꯛꯑꯣ, ꯆꯠꯂꯣ ꯃꯔꯝ ꯃꯣꯛꯄꯅꯤ" ꯍꯥꯏꯗꯨꯅ ꯆꯠꯍꯟꯈꯤ꯫ ꯑꯉꯥꯡ ꯑꯗꯣ ꯂꯩꯔꯝꯗꯦ ꯍꯥꯏꯗꯨꯅ ꯍꯜꯂꯛꯏ꯫ ꯑꯁ ꯀꯃꯥꯏꯅ ꯇꯧꯅꯤ ꯁꯤꯗꯤ? ꯉꯥꯏ ꯉꯝꯗ꯭ꯔꯦꯗ꯫ ꯃꯇꯥꯡ ꯆꯥꯕ ꯍꯥꯏꯒꯗ꯭ꯔꯥ, ꯊꯥꯗꯣꯏ ꯍꯣꯏꯗꯒꯤ ꯊꯣꯏꯕꯤ ꯑꯗꯣ ꯃꯈꯣꯏ ꯑꯅꯤꯁꯨ ꯊꯣꯛꯂꯛꯏ꯫ ꯆꯤꯡꯂꯦꯝꯕꯅ "ꯏꯁꯤꯡ ꯁꯣꯛꯄ ꯊꯣꯛꯂꯛꯏꯔꯣ ꯊꯥꯗꯣꯏ?" "ꯍꯣꯏ, ꯏꯁꯤꯡ ꯂꯩꯔꯝꯗꯗꯅ ꯁꯣꯛꯄ ꯊꯣꯛꯂꯛꯏꯅꯦ." ꯃꯩꯔꯥꯕꯅ "ꯉꯥꯏꯈꯣꯅꯦ ꯊꯥꯗꯣꯏ, ꯋꯥꯔꯤ ꯑꯃꯇ ꯁꯥꯟꯅꯈꯤꯁꯦ" ꯍꯥꯏꯅ ꯍꯥꯏꯔꯛꯏ꯫ ꯆꯤꯡꯂꯦꯝꯕ ꯑꯃꯗꯤ ꯊꯣꯏꯕꯤ ꯃꯁꯥꯅ ꯈꯪꯅ ꯇꯣꯉꯥꯟꯅ ꯂꯩꯖꯈꯤ꯫ ꯑꯗꯨꯕꯨ ꯆꯤꯡꯂꯦꯝꯕꯅ ꯃꯇꯥꯎꯅ ꯀꯩꯁꯨ ꯍꯥꯏꯕ ꯉꯝꯂꯣꯏ ꯈꯪꯗꯨꯅ ꯈꯔ ꯅꯛꯅ ꯂꯩ꯫ ꯊꯥꯗꯣꯏꯅ "ꯀꯩꯅꯣ ꯍꯥꯏꯌꯣ, ꯇꯨꯃꯤꯟꯅ ꯂꯩꯔꯤꯗꯨꯕꯨ ꯀꯩꯒꯤꯅꯣ? ꯀꯧꯁꯨ ꯀꯧꯔꯒ." ꯃꯩꯔꯥꯕ ꯀꯂꯥꯀꯥꯗꯨ ꯊꯛ ꯊꯛ ꯍꯦꯛ ꯅꯤꯛꯏ, ꯋꯥ ꯉꯥꯡꯕ ꯉꯝꯗ "ꯊꯥꯗꯣꯏ, ꯑꯩꯗꯣ ꯆꯥꯛ ꯊꯣꯡꯕ ꯍꯩꯔꯦ, ꯏꯃꯨꯡꯒꯤ ꯊꯕꯛꯁꯨ ꯑꯅꯝꯕꯅ ꯂꯣꯏ ꯍꯩꯔꯦ." "ꯉꯁꯥꯏꯅ ꯇꯥ ꯆꯤꯡꯂꯦꯝꯕꯗ ꯌꯥꯔꯦ ꯍꯥꯏꯈ꯭ꯔꯦꯅ ꯑꯩꯗꯤ." ꯍꯔꯥꯎꯕꯅ ꯀꯂꯥꯀꯥꯁꯤꯅꯤ, ꯋꯥ ꯉꯥꯡꯕꯒ ꯉꯝꯗ꯭ꯔꯦꯗ ꯑꯩ." ꯊꯥꯗꯣꯏꯁꯨ ꯉꯁꯥꯏ ꯃꯈꯩ ꯌꯦꯡꯁꯤꯜꯂꯨꯗꯕꯅꯤ, ꯍꯧꯖꯤꯛꯇꯤ ꯎꯔꯦ꯫ ꯀꯝꯂꯥꯀ ꯊꯛ ꯊꯛ ꯅꯤꯛꯇꯨꯅ ꯂꯦꯞꯂꯤꯕ ꯑꯗꯨ ꯎꯕꯗ ꯅꯣꯛꯇꯨꯅ "ꯍꯩꯃꯥ ꯀꯩꯅꯣ ꯇꯧꯔꯤꯗꯨꯕꯣ? ꯑꯁ ꯂꯣꯏꯔꯦꯅꯦ, ꯀꯩꯅꯣ ꯊꯛ ꯊꯛꯀ ꯅꯤꯛꯏꯗꯨꯕꯣ?" ꯑꯗꯨꯅ ꯍꯦꯟꯅ ꯏꯀꯥꯏꯈ꯭ꯔ ꯃꯥꯜꯂꯦ ꯃꯩꯔꯥꯕꯗꯤ꯫ ꯃꯇꯥꯡ ꯆꯥꯅ ꯆꯤꯡꯂꯦꯝꯕ ꯆꯪꯁꯤꯜꯂꯛꯇꯨꯅ "ꯊꯥꯗꯣꯏ, ꯊꯧꯁꯥꯗꯕ ꯇꯧꯒꯅꯨ. ꯉꯁꯥꯏꯁꯨ ꯍꯥꯏꯕꯒꯤꯕꯨꯗꯤ ꯍꯥꯏꯔꯦ. ꯏꯇꯥꯎꯅ ꯅꯪꯕꯨ ꯅꯨꯡꯁꯤꯖꯔꯛꯄꯁꯦ ꯄꯤꯛꯂꯤꯉꯩ ꯃꯇꯝꯗꯒꯤꯅꯤ, ꯌꯥꯝꯅ ꯀꯨꯏꯔꯦ. ꯅꯪꯅ ꯍꯥꯏꯕ ꯄꯨꯝꯅꯃꯛ ꯌꯥꯔꯤꯕꯒꯤ ꯃꯔꯝꯁꯦ ꯅꯪꯁꯨ ꯍꯦꯟꯅ ꯈꯪꯂꯝꯒꯅꯤ. ꯊꯥꯗꯣꯏ, ꯃꯤꯒꯤ ꯊꯃꯣꯏꯕꯨ ꯂꯛꯅꯒꯦ ꯍꯥꯏꯅꯁꯨ ꯈꯟꯒꯅꯨ. ꯃꯨꯟꯅ ꯈꯟꯗꯨꯅ ꯑꯁꯦꯡꯕ ꯄꯥꯎꯈꯨꯝ ꯑꯃꯗꯤ ꯑꯃꯨꯛ ꯍꯟꯅ ꯄꯤꯔꯛꯎ." ꯊꯥꯗꯣꯏꯗꯨ ꯇꯁꯦꯡꯅꯃꯛ ꯃꯩꯔꯥꯕꯅ ꯃꯥꯕꯨ ꯅꯨꯡꯁꯤ ꯍꯥꯏꯕꯗꯤ ꯈꯪꯏ, ꯑꯗꯨꯕꯨ ꯄꯤꯛꯂꯤꯉꯩ ꯃꯇꯝꯗꯒꯤ ꯃꯥꯒꯤ ꯑꯣꯏꯒꯦ ꯈꯟꯅ ꯅꯨꯡꯁꯤꯕꯅꯤ ꯍꯥꯏꯕꯗꯨꯗꯤ ꯈꯟꯖꯗꯦ꯫ ꯉꯁꯥꯏ ꯃꯍꯥꯛꯅ ꯍꯥꯏꯈꯤꯕ ꯑꯗꯨꯁꯨ ꯋꯥꯈꯜ ꯐꯖꯅ ꯈꯟꯊꯗ ꯄꯪꯍꯥꯏꯗ ꯍꯥꯏꯕꯅꯤ꯫ ꯊꯥꯗꯣꯏ ꯃꯥꯒꯤ ꯊꯣꯛꯄ ꯑꯃ ꯏꯉꯥꯎ ꯉꯥꯎꯅ ꯑꯗꯨꯃꯛ ꯈꯜꯂꯨꯕꯅꯤ꯫ ꯃꯥꯒꯤ ꯃꯑꯣꯡ ꯈꯪꯂꯕ ꯆꯤꯡꯂꯦꯝꯕꯅ ꯑꯃꯨꯛꯁꯨ ꯃꯥꯒꯤ ꯄꯥꯎꯈꯨꯝ ꯑꯗꯣ ꯊꯥꯖꯗꯗꯨꯅ ꯑꯃꯨꯛ ꯄꯤꯌꯨ ꯍꯥꯏꯔꯤꯕꯅꯤ꯫ ꯃꯗꯨꯗ ꯊꯥꯗꯣꯏꯅ "ꯃꯨꯟꯅ ꯑꯃꯨꯛꯇ ꯈꯜꯂꯒ ꯍꯥꯏꯔꯛꯑꯒꯦ ꯍꯌꯦꯡ." ꯅꯨꯄꯥ ꯑꯅꯤ ꯑꯗꯣ ꯃꯌꯨꯝꯗ ꯍꯟꯕꯒꯤ ꯆꯠꯄ ꯍꯧꯔꯦ꯫ ꯑꯗꯨꯕꯨ ꯃꯩꯔꯥꯕꯗꯣ ꯑꯃꯨꯛꯇꯪꯗꯤ ꯊꯥꯖꯕ ꯃꯤꯅꯨꯞ ꯑꯃ ꯅꯣꯛꯂꯝꯗꯨꯅ ꯆꯠꯈꯤ꯫ ꯊꯣꯏꯕꯤ ꯊꯥꯗꯣꯏꯒꯤ ꯅꯥꯛꯇ ꯆꯪꯁꯤꯟꯗꯨꯅ "ꯂꯥꯏꯕꯛ ꯐꯕꯤ ꯑꯣꯏꯗꯧꯔꯤꯗ ꯈꯣꯏ ꯏꯇꯥ ꯏꯕꯦꯝꯃꯁꯦ." "ꯉꯥꯏꯈꯣꯗ, ꯅꯪꯁꯨ ꯌꯥꯝꯅ ꯉꯛꯈꯤꯅꯣ, ꯒ꯭ꯌꯥꯟ ꯇꯥꯗꯕꯅꯦ." "ꯀꯔꯤꯗ ꯒ꯭ꯌꯥꯟ ꯇꯥꯗ꯭ꯔꯒꯦ? ꯁꯤꯗꯒꯤ ꯍꯦꯟꯅ ꯐꯪꯕꯗꯤ ꯐꯪꯉꯔꯣꯏ ꯅꯄꯨꯟꯁꯤꯗꯨꯗ. ꯃꯤꯒꯤꯅꯦ ꯃꯒꯨꯟ ꯈꯪꯅ ꯈꯪꯅ ꯄꯥꯝꯕꯤꯔꯤꯁꯦ ꯅꯔꯥꯏꯕꯛꯇꯣ ꯐꯔꯕꯅꯤ ꯅꯪ" ꯍꯥꯏꯗꯨꯅ ꯃꯔꯥꯏꯕꯛꯇꯨꯗ ꯏꯜꯂꯤ꯫ "ꯑꯣꯁ ꯊꯣꯏꯕꯤ, ꯀꯔꯤꯒꯤ ꯑꯁꯅꯣ? ꯀꯔꯤ ꯋꯥꯠꯀꯦ ꯃꯩꯔꯥꯕꯕꯣ? ꯃꯆꯦꯁꯤꯡ ꯍꯥꯏꯔꯦ ꯂꯣꯏꯅ ꯐꯩ, ꯃꯃꯥ ꯃꯄꯥꯁꯨ ꯂꯣꯏꯅ ꯐꯩ, ꯏꯃꯨꯡ ꯃꯅꯨꯡꯁꯨ ꯂꯣꯏꯅ ꯐꯔꯦ, ꯃꯥ ꯃꯁꯥꯁꯨ ꯐꯔꯦ. ꯑꯗꯨꯗꯩ ꯍꯦꯟꯕ ꯀꯩꯅꯣꯕ? ꯈꯪꯗꯦꯗ ꯑꯩ. ꯈꯪꯗꯕꯒ ꯌꯥꯔꯣꯏꯌꯦ, ꯌꯥꯔꯣꯏ ꯍꯥꯏꯁꯤꯅꯤꯀꯣ, ꯌꯥꯔꯦ ꯍꯥꯏꯈ꯭ꯔꯗꯕꯅꯤ." "ꯂꯥꯛꯑꯣꯁꯦ, ꯊꯦꯡꯖꯤꯜꯂꯦ, ꯆꯪꯉꯁꯤ. ꯏꯁꯤꯡꯁꯨ ꯀꯟꯗ꯭ꯔꯤ, ꯀꯜꯂꯒ ꯆꯪꯉꯁꯤ" ꯍꯥꯏꯗꯨꯅ ꯑꯅꯤꯃꯛ ꯆꯪꯃꯤꯟꯅꯔꯛꯏ꯫ ꯃꯃꯥ ꯅꯤꯉꯣꯟꯅ "ꯀꯩꯗꯧꯔꯦ ꯑꯃꯨꯛ? ꯌꯥꯝꯅ ꯀꯨꯏꯔꯤꯗꯤ." ꯊꯣꯏꯕꯤꯅ ꯌꯥꯝꯅ ꯍꯩꯅ "ꯏꯃꯥ, ꯏꯃꯥꯟꯅꯕꯤ ꯈꯔ ꯊꯦꯡꯅꯔꯛꯇꯨꯅ ꯋꯥꯔꯤ ꯇꯧꯗꯨꯅ ꯂꯩꯊꯣꯛꯂꯨꯔꯦ, ꯑꯗꯨꯅꯅꯤ." "ꯐꯔꯦ ꯐꯔꯦ, ꯏꯁꯤꯡꯒꯗꯣ ꯐꯖꯅ ꯊꯝꯂꯝꯃꯨꯀꯣ." "ꯑꯍꯣꯏ ꯏꯃꯥ" ꯍꯥꯏꯗꯨꯅ ꯏꯃꯨꯡꯗ ꯆꯪꯈꯤ꯫ ꯁꯣꯝꯗꯅ ꯆꯤꯡꯂꯦꯝꯕ ꯑꯃꯗꯤ ꯃꯩꯔꯥꯕ ꯋꯥꯔꯤ ꯁꯥꯟꯅꯔꯤ꯫ "ꯆꯤꯡꯂꯦꯝꯕ, ꯌꯥꯕꯨ ꯌꯥꯔꯛꯀꯗ꯭ꯔꯅꯦ?" "ꯌꯥꯅꯤꯌꯦ, ꯀꯩꯗꯧ ꯌꯥꯔꯣꯏꯗꯣꯏꯅꯣ? ꯏꯇꯥꯎꯕꯨ ꯀꯩ ꯋꯥꯠꯇꯅ?" "ꯌꯥꯕꯨ ꯌꯥꯔꯗꯤ ꯐꯩꯅꯦ. ꯑꯩꯁꯨ ꯆꯠꯂꯒꯦ. ꯊꯦꯡꯅ ꯍꯟꯖꯤꯟꯕꯗꯣ ꯏꯃꯨꯡ ꯃꯍꯤ ꯂꯥꯡꯉꯤ." "ꯍꯣꯏ ꯍꯣꯏ, ꯆꯠꯂꯣ." ꯆꯤꯡꯂꯦꯝꯕꯁꯨ ꯆꯠꯈ꯭ꯔꯦ꯫ ꯅꯨꯃꯤꯗꯥꯡꯁꯨ ꯇꯥꯁꯤꯜꯂꯛꯂꯦ꯫ ꯃꯩꯔꯥꯕ ꯉꯁꯥꯏ ꯆꯥꯛ ꯆꯥꯗꯕꯤꯗ ꯊꯥꯗꯣꯏꯒꯤ ꯃꯅꯥꯛꯇ ꯆꯦꯟꯈꯤꯕꯅꯤ, ꯑꯗꯨꯅ ꯆꯥꯛ ꯂꯥꯝꯂꯛꯂ ꯃꯥꯜꯂꯦ꯫ ꯌꯥꯝꯅ ꯉꯟꯅ ꯆꯥꯛ ꯊꯣꯡꯕ ꯍꯧꯈ꯭ꯔꯦ꯫ ꯆꯥꯛ ꯊꯣꯡꯂꯤꯉꯩ ꯑꯗꯨꯗ ꯃꯆꯦ ꯌꯥꯏꯗꯨ ꯆꯪꯂꯛꯏ꯫ "ꯀꯔꯤꯅꯣ ꯕꯨꯡꯉꯣ, ꯅꯪꯅ ꯃꯔꯣꯜ ꯑꯃ ꯌꯦꯡꯅꯤꯡꯗꯕꯅ ꯃꯤꯠꯀꯥꯁꯤ ꯅꯥꯔꯦꯍꯦ. ꯅꯨꯄꯤꯒꯤ ꯇꯥꯏꯞꯇꯅꯦ ꯅꯆꯦꯇꯣꯟꯗ ꯇꯧꯍꯟꯕ ꯀꯩ ꯀꯥꯏꯒꯦꯕ ꯊꯕꯛꯁꯤꯡꯗꯨꯕꯣ? ꯑꯗꯨꯒ ꯀꯩꯒꯤꯅꯣ ꯌꯥꯝꯅ ꯉꯟꯅ ꯆꯥꯛꯀ ꯊꯣꯡꯂꯤꯁꯤꯅ? ꯆꯦ ꯌꯥꯏ, ꯅꯨꯄꯤꯒꯤ ꯇꯥꯏꯞꯇ ꯍꯥꯏꯅꯣꯃꯤ.
Nupi nupagi thaba khaidokpa yaponti mi. Angamba mateng pangnaraga laiminadowni. Ngasai chak chahawdre adugine nganna thongbani. Charuno chara helo nayang kangliba. Chana chariba. Ngasina ahanba oiramniye chara helido. Nupi lumba chatpagi pawga yam tareda ipwade. Mache yai wa aduda kaimta khumba ngamdaduna thabak tawsinaki. Mache yai su thokre. Enjang thongna thadogi wakhan khanbada thum anira hapsinki. Mache tonsu changlei. Abungo manglaga laibana tadre. Abungo haina manakong mayada lausili. Khangna khangi kaino he. Manglaga chak thonglabanina hawrani khangi. Soiroida kaiso aina thongbabo. Mangkhidoiro sasa loisilo aisu chak lame ngasai chara henbagi. Kaigi chede. Ho aisune nangdongna unaruine. Aiga tumina yengsinbiri boire. Namang phawraga chatkhido uramoi khange. Kaino haisibo. Yare wa makha tarano sasa thongo. Somdana thadoisu chak thongna mora amada phamduna wakhal amada mangli. Yabana phado mansileda. Chaksu thongba haire hai. Imung manungsu haire loina phai. Yaida do. Chak ado maijau thaduna thonglabanina kanam namle. Manam ado mamasu namlabanina changlai. Kanagi wakhan khallingaida kanam namise namdabro nangbo ngawrabro kaino. Kamai chadorige sidi. Thadoi ta sengnamak manam ado namdrabani manglingaida mama lakpadagi manam ado chuchut phawrai. Yadre sidi. Nong phadoksu chadawni sumaina. Machi angangse se awoiba asi haiduna thoki. Cha ising loinaduna chari parina saiboi ngangboy. Thabak surubagi wana wabani. Chaksina marolama phajana yengnaga thongu yadro. Paba ngasi khaktanida. Yare charo. Batungni cheksiluko. Mapandagi. Ima thong amta hango haina laurai ningona. Thoibiye laklibro hangi. Haiduna thongi pawrol ado hangduna changlai. Ima ai chak hektane thanga pura laabani. Lao chaminarasi. Aikhoi sune chaba hauda ngairi. Haiduna punna phamthaminarai kanam namba aduda thoibina. Kaino Ima kanam namisina. Kaigi oinege asina ne chak thongbadane chakado loina kahankre. Thoibido nokduna. Oh ai khange. Kaino nangna khangnisina. Kaimna te deima. Enjangse pabagisu khara khaidoklaga pikro nga thongbani. Maduda thadoina. Harni. Chak hawba hawdaba enjang phawdi hardi yare. Asi haiduna mapagi enjang tongana khaidoktuna pi. Mairabagi yumdani mache yaina. Amuksu tawrido. Aine chakka chaningdeda charoide he. Haiduna chatki. Atai adudi thum yaklabasu kanam kem haidre. Wana thonglaga chaibiradi nungairoi khanduna magi thokpa ngamnaba chanakre. Numit humni leiraga thadoina mairababu numidang wairamda thengnasi haina koktholai. Kaidawre thadoi numidang wairamsida. Nang ai nungsi haidaine. Haina sal hekta haidai amadusu ikai kaina. Haina haidai. Adudi aise noyumda puro ngasi. Iche leiri mayamdo kamai kanthoktoino. Adudi atopada chenkrage. Nang sidi oise panthung yowra lore. Haiduna seli. Luhongba adudi masi ahanna hana honglagi haiduna chahi amamu chonthari. Chahi ama tangkhai mu pare masi ahansu luhongkiba mairaba mamada ningai tawri. Ima luhongbini hairaga hongdise kyam kuirageba yengoba. Adum hongdaw leire kaidawrage. Ataigadi ngaiba ngamroi. Che yaigadi ne kaisu oiroi. Aduna ai hana hongbiroba. Hai thaningdeko na che yai tardi nang. Ado luhongbiroba. Hoi kari angangno ne adum hongdaw leirabaduda. Mairabana ningai tawmanduna thuno luhongnaba sille. Isa thadoi. Imana takpiba thabak mayamdo tawko. Thabak tawdana nawana pureibada pakhon chiduna thabak tawhonba tawganu. Mina ngangnanaba singanuko. Ahoiba ima aisu khange. Nakanda phamlibi thoibida yengduna. Thoibi aiga tumsiko. Thoibi peri. Hoi tumsi. Thoibigi mamana. Kaigi kaplilone
ꯈꯨꯜ ꯑꯁꯤꯗ ꯌꯨꯝ ꯄꯥꯟꯒꯗꯕ ꯑꯇꯣꯞꯄ ꯈꯨꯟꯗ ꯄꯥꯟꯕꯁꯨ ꯅꯠꯇꯦ, ꯀꯞꯀꯅꯨ ꯀꯞꯀꯅꯨ꯫ ꯅꯤꯡꯉꯣꯜ ꯑꯃꯁꯨꯡ ꯄꯥꯔꯤ ꯅꯥꯏꯇꯣꯝ ꯌꯥꯎꯖꯕ ꯃꯆꯥ ꯑꯁꯦ ꯂꯩꯁꯥ ꯐꯥꯔꯗꯨꯅ ꯃꯌꯨꯝ ꯃꯀꯩ ꯄꯥꯟꯈꯤꯗꯧꯔꯦ ꯈꯟꯕꯗ ꯄꯨꯛꯅꯤꯡ ꯌꯥꯝꯅ ꯅꯨꯡꯁꯤꯖꯩ꯫ ꯃꯇꯥ ꯑꯅꯤꯁꯨ ꯑꯍꯤꯡ ꯇꯨꯝꯗ ꯋꯥꯔꯤ ꯁꯥꯟꯅꯗꯨꯅ ꯀꯞꯃꯤꯟꯅꯩ꯫ ꯅꯨꯡꯉꯥꯏ ꯌꯥꯏꯐꯕ ꯅꯨꯃꯤꯠ ꯑꯣꯏꯔꯕꯁꯨ ꯃꯃꯥ ꯃꯄꯥ ꯑꯃꯁꯨꯡ ꯃꯃꯥꯟꯅꯕꯤꯁꯤꯡꯒꯤꯗꯤ ꯈ꯭ꯋꯥꯏꯗꯒꯤ ꯄꯨꯛꯅꯤꯡ ꯅꯨꯡꯁꯤꯕ ꯅꯨꯃꯤꯠ ꯑꯗꯣ ꯂꯥꯛꯂꯤ꯫ ꯂꯨꯍꯣꯡꯕꯗꯨꯁꯨ ꯂꯣꯏꯔꯗꯨꯅ ꯆꯥꯛ ꯆꯥꯅꯕ ꯃꯇꯝꯅꯤ꯫ ꯃꯩꯔꯥꯕꯒꯤ ꯃꯃꯥꯅ, "ꯏꯕꯨꯡꯉꯣ, ꯆꯥꯛ ꯑꯗꯣ ꯐꯖꯅ ꯅꯤꯡꯊꯤꯅ ꯆꯥꯎꯀꯣ, ꯆꯈꯥꯏꯗꯨꯅ ꯆꯥꯒꯅꯨ, ꯏꯃꯧ ꯆꯥꯕ ꯍꯩꯅꯔꯣꯏ"꯫ "ꯍꯣꯏ ꯃꯥ", ꯍꯥꯏꯗꯨꯅ ꯍꯧꯒꯠꯈ꯭ꯔꯦ꯫ "ꯀꯩꯅꯣ ꯏꯕꯨꯡꯉꯣ, ꯆꯥꯛꯇꯣ ꯈꯔꯒ ꯆꯥꯈꯣꯅꯦ, ꯆꯥꯒꯅꯨ ꯍꯥꯏꯕ ꯅꯠꯇꯤꯌꯦ"꯫ "ꯅꯠꯇꯤꯌꯦ ꯏꯃꯥ, ꯅꯃꯧꯗꯣ ꯆꯥꯛ ꯄꯨꯛ ꯊꯜꯂꯣꯏ, ꯑꯗꯨꯒꯤ ꯈꯥꯛꯄꯤꯔꯤꯅꯦ, ꯍꯣꯔꯦꯟ ꯍꯥꯏꯕ ꯏꯀꯥꯏꯔ ꯂꯩꯈ꯭ꯔꯗꯤ"꯫ "ꯑꯗꯨꯕꯨ ꯍꯥꯏꯗ꯭ꯔꯕꯁꯨ ꯑꯩꯈꯣꯏꯅ ꯑꯗꯨꯝ ꯍꯥꯞꯅꯤꯗꯅ ꯉꯁꯤꯗꯤ", ꯍꯥꯏꯗꯨꯅ ꯃꯌꯥꯝ ꯄꯨꯟꯅ ꯅꯣꯛꯃꯤꯟꯅꯩ꯫ ꯊꯥꯗꯣꯏ ꯏꯀꯥꯏꯅ ꯅꯣꯟꯊꯗꯨꯅ ꯂꯩ꯫ ꯃꯃꯥꯅ ꯀꯧꯁꯤꯟꯗꯨꯅ, "ꯕꯦꯝꯃ, ꯂꯥꯛꯑꯣ, ꯃꯌꯥꯝꯒ ꯄꯨꯟꯅ ꯆꯥꯔꯁꯤꯀꯣ", ꯍꯥꯏꯗꯨꯅ ꯆꯥꯃꯤꯟꯅꯩ꯫ ꯑꯌꯨꯛꯀꯤ ꯃꯇꯝꯅꯤ꯫ ꯊꯥꯗꯣꯏ ꯌꯥꯝꯅ ꯉꯟꯅ ꯍꯧꯒꯠꯇꯨꯅ ꯏꯔꯨ ꯃꯥꯏꯊꯖꯗꯨꯅ ꯂꯥꯏ ꯀꯝꯕꯤ ꯊꯥꯜꯂꯤ꯫ ꯃꯃꯥꯁꯨ ꯍꯧꯒꯠꯂꯛꯄꯗ ꯃꯃꯧꯅ ꯂꯥꯏ ꯀꯝꯕꯤ ꯊꯥꯜꯂꯤꯕ ꯑꯗꯨ ꯎꯕꯗ ꯌꯥꯝꯅ ꯅꯨꯡꯁꯤꯕ ꯐꯥꯎꯖꯔꯝꯃꯤ꯫ ꯈꯣꯏꯔꯝꯕ ꯂꯣꯏꯔꯗꯨꯅ ꯃꯃꯧꯅ ꯍꯧꯒꯠꯂꯛꯄ ꯑꯗꯨꯗ, "ꯌꯥꯝꯅ ꯉꯜꯂꯤꯗ ꯏꯃꯧꯗꯤ, ꯑꯣꯟꯊꯣꯛꯅꯁꯨ ꯅꯨꯡꯁꯤꯈ꯭ꯔꯦ ꯎꯕꯗ. ꯆꯪꯉꯣ ꯆꯪꯉꯣ, ꯏꯃꯥꯅꯅꯦ ꯏꯔꯨ ꯃꯥꯏꯊꯔꯒꯅꯦ ꯆꯥꯛꯈꯨꯝ ꯆꯪꯂꯛꯇꯨꯅ ꯑꯦꯟꯖꯥꯡ ꯁꯦꯝꯕ ꯌꯥꯎꯕꯤꯒꯦꯀꯣ, ꯅꯅꯝꯃ ꯑꯅꯤꯗꯨꯗꯤ ꯍꯧꯒꯠꯂꯛꯈꯤꯔꯣꯏ, ꯋꯥꯠꯂꯤ". "ꯍꯣꯏ ꯏꯃꯥ". ꯆꯥꯛꯈꯨꯝꯗ ꯆꯥꯛ ꯊꯣꯡꯂꯤꯉꯩ ꯃꯩꯔꯥꯕ ꯆꯪꯁꯤꯜꯂꯛꯇꯨꯅ ꯑꯦꯟꯖꯥꯡ ꯁꯦꯝꯕ ꯌꯥꯎꯁꯤꯜꯂꯛꯏ꯫ "ꯀꯩꯅꯣ, ꯏꯃꯥ ꯂꯥꯛꯑꯅꯤꯌꯦ, ꯆꯠꯂꯣ". "ꯅꯪꯅ ꯆꯥꯛ ꯊꯣꯡꯕ ꯇꯝꯃꯣꯅ ꯇꯝꯃꯒ ꯑꯩ ꯑꯗꯨꯝ ꯊꯣꯡꯕꯤꯒꯦꯁꯦ, ꯀꯩꯗ ꯏꯀꯥꯏꯔꯤꯅꯣ? ꯑꯁ, ꯀꯥꯔꯟ ꯉꯥꯡꯅꯨꯀꯣ, ꯆꯠꯂꯣꯕ". "ꯆꯠꯇ ꯇꯣꯛꯎꯅ, ꯅꯪꯇꯅꯦ ꯏꯀꯥꯏꯗꯣꯏꯁꯦ. ꯑꯁꯨꯛ ꯅꯨꯡꯁꯤꯕꯤ ꯅꯪꯁꯦ ꯑꯩꯒꯤ ꯃꯤꯠꯃꯥꯡꯁꯤꯗ ꯑꯗꯨꯝ ꯂꯩꯔꯅꯤ ꯈꯟꯕꯗ ꯌꯥꯝꯅ ꯍꯔꯥꯎꯏ꯫ ꯅꯪꯁꯦ ꯑꯩꯒꯤ ꯑꯣꯏꯕ ꯐꯪꯗ꯭ꯔꯗꯤ ꯑꯩꯗꯤ ꯀꯩ ꯑꯣꯏꯍꯧꯒꯅꯤ? ꯍꯧꯖꯤꯛꯇꯤ ꯅꯪꯒꯤ ꯅꯅꯥꯛꯇ ꯑꯗꯨꯝ ꯂꯩꯗꯧꯔꯁꯤꯗꯤ. ꯆꯥꯛ ꯊꯣꯡꯕꯁꯨ ꯇꯝꯍꯜꯂꯦ, ꯊꯣꯡꯗꯤ ꯊꯣꯡꯍꯜꯂꯔꯣꯏꯗ꯭ꯔꯣ"? "ꯍꯣ, ꯑꯩꯒꯤ ꯃꯔꯝ ꯃꯣꯛꯄ ꯅꯨꯄꯥ, ꯊꯣꯡꯍꯜꯂꯨꯌꯦ, ꯍꯧꯖꯤꯛꯇꯤ ꯑꯩꯁꯨ ꯍꯩꯔꯦ, ꯑꯗꯨꯅ ꯑꯩ ꯑꯗꯨꯝ ꯊꯣꯡꯖꯒꯦ". ꯇꯟꯖꯥ ꯑꯗꯨꯗ ꯃꯆꯦ ꯌꯥꯏꯆꯪꯂꯛꯇꯨꯅ, "ꯏꯕꯨꯡꯉꯣ, ꯐꯖꯗꯦ, ꯅꯣꯡꯉꯥꯟꯕꯒ ꯑꯣꯟꯊꯣꯛꯅ ꯅꯨꯡꯉꯥꯏꯈꯤꯗꯦꯗ, ꯑꯩ ꯁꯦꯝꯕꯤꯔꯒꯦ, ꯅꯪ ꯊꯣꯛꯈ꯭ꯔꯣ. ꯍꯦꯛ ꯂꯨꯍꯣꯡꯕꯒ ꯇꯨꯡ ꯏꯟꯕꯤꯒꯗꯣ ꯇꯧꯅꯨꯀꯣ". ꯃꯩꯔꯥꯕ ꯏꯀꯥꯏꯔꯗꯨꯅ ꯆꯦꯟꯊꯣꯛꯈꯤ꯫ ꯃꯆꯦꯁꯨ ꯅꯣꯛꯇꯨꯅ ꯂꯩꯍꯧꯏ꯫ ꯅꯨꯃꯤꯠ ꯈꯔꯅꯤꯒꯤ ꯃꯇꯨꯡꯅꯤ꯫ ꯊꯣꯏꯕꯤ ꯑꯃꯁꯨꯡ ꯆꯤꯡꯂꯦꯝꯕꯁꯨ ꯆꯦꯜꯂꯦ ꯍꯥꯏꯗꯨꯅ ꯄꯥꯎ ꯇꯥꯈꯤ꯫ ꯃꯈꯣꯏꯁꯨ ꯂꯨꯍꯣꯡꯗꯨꯅ ꯅꯨꯡꯉꯥꯏ ꯌꯥꯏꯐꯅ ꯂꯦꯟꯈꯤ꯫